ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯀꯥꯖꯜ ꯈꯨꯟꯗ꯭ꯔꯥꯛꯄꯝ꯫ ꯋꯥꯔꯤ ꯑꯁꯤꯒꯤ ꯃꯃꯤꯡꯅ ꯃꯊꯣꯡ ꯆꯥꯗꯕ ꯍꯨꯔꯥꯟꯕ ꯊꯣꯞꯄ꯫ ꯈꯨꯡꯒꯪ ꯑꯃ ꯂꯩꯔꯝꯃꯤ꯫ ꯈꯨꯡꯒꯪ ꯑꯁꯤ ꯌꯥꯝꯅ ꯏꯪꯅ ꯇꯞꯅ ꯂꯩꯕ, ꯆꯥꯍꯣꯡ ꯉꯥꯍꯣꯡꯕ ꯑꯃꯗꯤ ꯅꯨꯡꯉꯥꯏ ꯌꯥꯏꯐꯅ ꯄꯥꯟꯕ ꯈꯨꯡꯒꯪ ꯑꯃꯅꯤ꯫ ꯃꯤꯄꯨꯝ ꯈꯨꯗꯤꯡꯃꯛ ꯊꯕꯛ ꯂꯣꯏꯅ ꯁꯨꯕ ꯅꯣꯝꯕ ꯀꯜꯂꯝꯃꯤ꯫ ꯑꯔꯩ ꯂꯩꯇ ꯇꯥꯊꯣꯛ ꯇꯥꯁꯤꯟ ꯇꯧꯅꯔꯝꯃꯤ꯫ ꯑꯌꯨꯛ ꯑꯉꯟꯕ ꯃꯇꯝꯅꯤ꯫ ꯂꯩꯀꯥꯏꯒꯤ ꯄꯨꯈ꯭ꯔꯤꯗ ꯅꯨꯄꯤ ꯈꯔ ꯐꯤ ꯁꯨꯔꯤ꯫ ꯃꯈꯣꯏ ꯃꯁꯦꯟ ꯃꯈꯣꯏ ꯃꯈꯣꯏꯒꯤ ꯄꯣꯠ ꯆꯩ ꯃꯥꯡꯅꯈꯤꯕꯗꯨ ꯍꯥꯏꯅꯔꯤ꯫ ꯏꯕꯦꯂꯩꯅ, "ꯑꯣ ꯂꯩꯔꯥꯡꯇꯣꯝꯕꯤ, ꯅꯣꯏꯕꯨ ꯑꯩꯒꯤ ꯉꯔꯥꯡ ꯃꯄꯥꯟꯗ ꯊꯝꯂꯝꯕ ꯈꯨꯗꯦꯡ ꯑꯃ ꯂꯩꯔꯝꯗ꯭ꯔꯦꯅꯦ꯫ ꯑꯗꯨꯕꯨ ꯅꯣꯏꯕꯨ ꯎꯅꯕ꯭ꯔꯣ? ꯑꯩꯗꯤ ꯑꯗꯨ ꯂꯩꯇꯕꯗꯒꯤ ꯌꯦꯡꯉꯨꯇꯨ, ꯐꯤ ꯐꯥꯎꯕ ꯁꯨꯅꯤꯡꯉꯥꯏ ꯂꯩꯇꯕꯗꯒꯤ ꯃꯤꯒꯤ ꯈꯨꯗꯦꯡ ꯋꯥꯏꯔꯒ ꯁꯨꯔꯤꯕꯅꯤ꯫ ꯑꯩꯗꯤ ꯑꯣꯟꯊꯣꯛꯅ ꯁꯥꯎꯅꯤꯡꯈ꯭ꯔꯦꯗ꯫ ꯈꯨꯗꯦꯡ ꯑꯗꯨꯃꯈꯛꯇꯪ ꯂꯩꯖꯕꯁꯦ ꯑꯃꯨꯛ ꯍꯨꯔꯥꯟꯈ꯭ꯔꯦ꯫" ꯑꯁꯤ ꯍꯥꯏꯗꯨꯅ ꯌꯥꯝꯅ ꯁꯥꯎꯔꯝꯃꯤ꯫ ꯂꯩꯔꯥꯡꯇꯣꯝꯕꯤꯅ, "ꯑꯣ ꯏꯆꯦ, ꯎꯗꯦꯗ, ꯑꯩꯒꯤꯁꯨ ꯏꯪꯈꯣꯜꯒꯤ ꯑꯦꯟꯁꯥꯡ ꯌꯥꯝꯅ ꯃꯥꯡꯉꯤꯗ꯫ ꯉꯔꯥꯡ ꯑꯩꯅ ꯏꯪꯈꯣꯜꯗ ꯆꯪꯕꯗ ꯃꯥꯏꯔꯦꯟ ꯐꯖꯕ ꯑꯃ ꯄꯥꯜꯍꯧꯕꯅꯤ꯫ ꯑꯗꯣ ꯑꯩꯅ ꯍꯌꯦꯡ ꯂꯥꯏ ꯀꯠꯄꯒꯤ ꯍꯦꯛꯀꯦ ꯈꯟꯗꯨꯅ ꯊꯅꯝꯕꯅꯤ꯫ ꯑꯗꯨꯗꯒꯤ ꯉꯁꯤ ꯑꯌꯨꯛꯇꯣ ꯑꯩꯅ ꯍꯦꯛꯀꯦ ꯍꯥꯏꯗꯨꯅ ꯆꯪꯉꯨꯕꯗꯗꯤ ꯂꯩꯔꯝꯗ꯭ꯔꯦꯃꯤ꯫ ꯑꯗꯨꯕꯨ ꯀꯅꯥꯅ ꯍꯨꯔꯥꯜꯂꯤꯕꯅꯣ ꯈꯪꯗ꯭ꯔꯦ꯫ ꯂꯩꯀꯥꯏꯁꯦ ꯍꯟꯗꯛ ꯁꯨꯃꯥꯏꯅ ꯄꯣꯠ ꯆꯩ ꯍꯨꯔꯥꯟꯕ ꯌꯥꯝꯅ ꯊꯣꯔꯛꯂꯦ꯫ ꯈꯪꯗ꯭ꯔꯦ ꯀꯃꯥꯏꯅꯕꯨ ꯇꯧꯗꯣꯏꯅꯣ꯫" ꯏꯕꯦꯌꯥꯏꯅ, "ꯑꯣ, ꯑꯗꯨꯅꯤ, ꯑꯗꯨꯅꯤ, ꯅꯣꯏꯒꯤꯁꯨ ꯃꯥꯡꯅꯕ꯭ꯔꯥ? ꯑꯩꯒꯤꯁꯨ ꯉꯔꯥꯡ ꯏꯁꯤꯡ ꯁꯣꯛꯇꯨꯅ ꯊꯝꯂꯝꯕ ꯕꯥꯇꯤꯟꯗꯣ ꯃꯄꯥꯟꯗ ꯊꯅꯝꯕꯅꯤ꯫ ꯑꯩꯁꯨ ꯏꯃꯨꯡꯗ ꯄꯨꯁꯤꯜꯍꯧꯗ꯭ꯔꯦ꯫ ꯑꯗꯨꯗꯒꯤꯗꯤ ꯑꯩꯅ ꯉꯁꯥꯏ ꯑꯌꯨꯛ ꯏꯁꯤꯡ ꯁꯣꯛꯀꯦ ꯍꯥꯏꯗꯨꯅ ꯊꯤꯕꯅꯤ꯫ ꯕꯥꯇꯤꯟꯗꯣ ꯍꯦꯛ ꯊꯤꯕ ꯈꯪꯈꯤꯗ꯭ꯔꯦ꯫ ꯑꯣ, ꯍꯨꯔꯥꯟꯈ꯭ꯔ ꯃꯥꯜꯂꯦ꯫ ꯈꯪꯗ꯭ꯔꯦ, ꯈꯪꯗ꯭ꯔꯦ, ꯂꯩꯀꯥꯏꯁꯦ ꯍꯨꯔꯥꯟꯕ ꯑꯃ ꯂꯩꯔꯦ꯫ ꯍꯣꯔꯦꯟꯗꯒꯤꯗꯤ ꯄꯣꯠ ꯆꯩꯒ ꯃꯄꯥꯟꯗ ꯊꯝꯂꯝꯕ ꯌꯥꯄꯣꯠ ꯅꯠꯇꯦ꯫" ꯏꯕꯦꯂꯩꯅ, "ꯑꯗꯨꯅꯤ, ꯑꯗꯨꯅꯤ, ꯃꯄꯥꯟꯗꯒ ꯊꯝꯃꯨꯔꯅꯨ, ꯍꯣꯔꯦꯟꯗꯒꯤꯗꯤ ꯏꯃꯨꯡꯗ ꯄꯨꯁꯤꯟꯗꯨꯅ ꯊꯝꯃꯣ꯫" ꯑꯁꯤ ꯍꯥꯏꯅꯔꯗꯨꯅ ꯃꯈꯣꯏ ꯅꯨꯄꯤꯈꯩꯁꯨ ꯂꯣꯏꯅ ꯃꯌꯨꯝ ꯃꯌꯨꯝꯗ ꯆꯪꯅꯈꯤꯔꯝꯃꯤ꯫ ꯅꯨꯃꯤꯗꯥꯡ ꯇꯥꯔꯗꯨꯅ ꯃꯤ ꯄꯨꯝꯅꯃꯛ ꯆꯥꯛ ꯆꯥꯅꯔꯒ ꯇꯨꯝꯅꯈ꯭ꯔꯦ꯫ ꯁꯣꯝꯗꯅ ꯊꯣꯞꯄ ꯍꯨꯔꯥꯟꯕ ꯆꯠꯅꯕ ꯍꯥꯏꯗꯨꯅ ꯁꯦꯝ ꯁꯥꯗꯨꯅ ꯑꯍꯤꯡꯒꯤ ꯃꯇꯝ ꯉꯥꯏꯔꯝꯃꯤ꯫ ꯊꯣꯞꯄ, ꯑꯩꯅ ꯂꯩꯀꯥꯏꯁꯤꯗꯒꯤ ꯄꯣꯠ ꯆꯩ ꯍꯨꯔꯥꯜꯂꯛꯂꯤꯕꯁꯦ ꯐꯅꯗꯤ ꯌꯥꯝꯃꯦꯁꯦ꯫ ꯑꯩꯅ ꯊꯕꯛ ꯁꯨꯕ ꯅꯣꯝꯕꯁꯨ ꯇꯟꯕꯅꯤꯅ ꯍꯨꯔꯥꯟ ꯍꯨꯔꯥꯟꯗꯅ ꯆꯥꯔꯒ ꯂꯣꯏꯔꯦ꯫ ꯀꯩꯗꯧꯖꯔꯨꯅꯤꯒꯦ? ꯑꯩꯒꯤ ꯍꯤꯡꯈꯣꯜꯁꯤꯁꯨ ꯄꯣꯠꯅꯥ ꯑꯃꯠꯇ ꯊꯥꯗ꯭ꯔꯕꯅꯤꯅ ꯍꯤꯡꯒꯣꯜꯁꯤꯁꯨ ꯂꯩꯇꯨꯝ ꯉꯥꯛꯇ ꯉꯥꯏꯔꯦ ꯇꯧꯔꯤꯁꯦ꯫ ꯉꯁꯤꯅ ꯀꯅꯥꯗꯒꯤ ꯍꯨꯔꯥꯟꯕ ꯆꯪꯁꯤꯒꯦ ꯑꯩꯁꯦ? ꯑꯁꯤ ꯍꯥꯏꯗꯨꯅ ꯈꯟꯗꯨꯅ ꯂꯩꯔꯝꯃꯤ꯫ ꯉꯥꯏꯍꯥꯛ ꯑꯁꯨꯝ ꯂꯩꯔꯕ ꯃꯇꯨꯡꯗ ꯃꯤꯆꯤꯛ ꯃꯤꯔꯥꯎꯈꯣꯜ ꯇꯥꯔꯛꯇ꯭ꯔꯕ ꯃꯇꯝ ꯑꯣꯏꯔꯗꯨꯅ ꯊꯣꯞꯄ ꯍꯨꯔꯥꯟꯕ ꯆꯠꯅꯕ ꯍꯥꯏꯗꯨꯅ ꯊꯣꯔꯛꯂꯦ꯫ ꯑꯁꯨꯝ ꯑꯍꯤꯡꯒꯤ ꯃꯇꯝ ꯑꯣꯏꯔꯕꯅꯤꯅ ꯃꯤꯆꯤꯛ ꯃꯤꯔꯥꯎꯈꯣꯜ ꯀꯅꯥꯃꯠꯇ ꯇꯥꯔꯝꯗꯦ꯫ ꯃꯤ ꯂꯣꯏꯅ ꯇꯨꯝꯅ ꯍꯤꯞꯅꯈ꯭ꯔꯕꯅꯤꯅ ꯄꯨꯝꯆꯤꯛ ꯆꯤꯛꯂꯝꯃꯤ꯫ ꯑꯁꯨꯝꯅ ꯊꯣꯞꯄꯗꯣ ꯑꯁꯨꯝ ꯂꯥꯛꯄꯅ ꯈꯨꯜ ꯂꯩꯀꯥꯏꯁꯤꯗ ꯁꯦꯜ ꯄꯥꯏꯕꯗ ꯐꯧ ꯆꯦꯡ ꯃꯔꯥꯡ ꯀꯥꯏꯅ ꯍꯥꯞꯄ ꯋꯥꯠꯇ ꯄꯥꯗꯅ ꯂꯩꯕ ꯌꯨꯝ ꯑꯃꯗ ꯆꯪꯂꯛꯂꯝꯃꯤ꯫ ꯌꯨꯝ ꯑꯁꯤꯒꯤ ꯑꯀꯣꯏꯕꯗ ꯊꯣꯞꯄꯗꯣ ꯉꯥꯏꯍꯥꯛ ꯀꯗꯥꯏꯗ ꯆꯪꯐꯝ ꯂꯩ ꯍꯥꯏꯗꯅ ꯌꯦꯡꯂꯝꯃꯤ꯫ ꯉꯥꯏꯍꯥꯛ ꯂꯩꯔꯒ ꯃꯅꯤꯡ ꯊꯣꯡ ꯑꯗꯣ ꯍꯥꯏꯐꯦꯠ ꯍꯥꯡꯗꯣꯛꯂꯝꯕ ꯊꯦꯡꯅꯔꯝꯃꯤ꯫ ꯃꯗꯨ ꯎꯕꯗ ꯊꯣꯞꯄꯗꯣ ꯇꯥꯟ ꯌꯥꯝꯅ ꯆꯥꯔꯦ ꯈꯟꯗꯨꯅ ꯃꯅꯤꯡ ꯊꯣꯡꯗꯨꯗ ꯆꯪꯂꯛꯇꯨꯅ ꯏꯃꯨꯡ ꯑꯗꯨꯒꯤ ꯃꯤ ꯂꯣꯏꯅ ꯇꯨꯝꯈ꯭ꯔꯕ ꯍꯥꯏꯗꯨꯅ ꯌꯦꯡꯂꯝꯃꯤ꯫ ꯏꯃꯨꯡ ꯑꯗꯨꯒꯤ ꯃꯤ ꯂꯣꯏꯅ ꯇꯨꯝꯅꯈ꯭ꯔꯦ ꯍꯥꯏꯕ ꯈꯪꯂꯕꯗ ꯊꯣꯞꯄꯗꯣ ꯏꯃꯨꯡꯗꯒꯤ ꯄꯣꯠ ꯆꯩ ꯍꯣꯟꯕ ꯍꯧꯔꯛꯂꯝꯃꯤ꯫ ꯁꯅꯥ ꯂꯨꯄꯥ ꯌꯥꯎꯔꯤꯕ ꯎꯄꯨ ꯑꯗꯣ ꯍꯥꯡꯗꯣꯛꯇꯨꯅ ꯊꯣꯞꯄꯅ ꯉꯝꯒꯗꯧꯕ ꯁꯅꯥ ꯂꯨꯄꯥ ꯈꯔ ꯄꯨꯔꯗꯨꯅ ꯄ꯭ꯔꯞ ꯄ꯭ꯔꯞ ꯊꯣꯔꯛꯇꯨꯅ ꯆꯦꯟꯈꯤꯔꯝꯃꯤ꯫ ꯅꯣꯡꯉꯥꯜꯂꯗꯨꯅ ꯈꯨꯜ ꯂꯩꯀꯥꯏꯗꯣ ꯉꯔꯥꯡ ꯍꯨꯔꯥꯟꯕ ꯆꯪꯂꯝꯕꯒꯤ ꯄꯥꯎꯅ ꯃꯤꯄꯨꯝ ꯈꯨꯗꯤꯡ ꯂꯣꯏꯅ ꯃꯍꯩ ꯃꯍꯩ ꯋꯥꯔꯤ ꯁꯥꯟꯅꯔꯝꯃꯤ꯫ ꯂꯩꯀꯥꯏ ꯅꯨꯄꯤ ꯑꯃꯅ, "ꯑꯣ ꯏꯕꯦꯇꯣꯝꯕꯤ, ꯅꯪꯕꯨ ꯉꯔꯥꯡ ꯈꯨꯟ ꯑꯁꯤꯒꯤ ꯏꯅꯥꯛ ꯈꯨꯟꯈ꯭ꯔꯕ ꯂꯤꯛꯄꯗ ꯍꯥꯏꯅꯔꯤꯕ ꯏꯃꯨꯡꯗꯨꯗꯒꯤ ꯁꯅꯥ ꯂꯨꯄꯥ ꯄꯣꯠ ꯆꯩ ꯈꯔ ꯍꯨꯔꯥꯟꯈ꯭ꯔꯦ ꯍꯥꯏꯅꯦ, ꯅꯪꯕꯨ ꯇꯥꯗ꯭ꯔꯣ ꯃꯤ?" ꯏꯕꯦꯇꯣꯝꯕꯤꯅ, "ꯑꯣ, ꯑꯣ, ꯑꯗꯨꯔꯣ ꯏꯆꯦ, ꯑꯩꯁꯨ ꯇꯥꯔꯦ꯫ ꯈꯪꯗ꯭ꯔꯦꯅꯦ, ꯈꯨꯜ ꯂꯩꯀꯥꯏꯁꯦ ꯍꯟꯗꯛꯇꯤ ꯍꯨꯔꯥꯟꯕ ꯑꯃ ꯌꯥꯝꯅ ꯀꯟꯅ ꯄꯣꯠ ꯆꯩ ꯍꯨꯔꯥꯟꯕ ꯑꯃ ꯊꯣꯔꯛꯂꯦ꯫ ꯑꯗꯨꯕꯨꯅꯦ ꯏꯆꯦ, ꯑꯩꯗꯤ ꯑꯗꯨꯒꯤ ꯑꯍꯜꯗꯣ ꯌꯥꯝꯅ ꯅꯨꯡꯁꯤꯗꯦ꯫ ꯅꯠꯇꯦꯅꯦ, ꯃꯥꯕꯨ ꯈꯨꯟꯁꯤꯗ ꯁꯦꯟꯖꯥꯎ ꯄꯥꯏ, ꯃꯔꯟ ꯃꯊꯨꯝ ꯂꯩ ꯍꯥꯏꯗꯨꯅ ꯀꯔꯤ ꯇꯧꯔꯨꯗꯣꯏꯅꯣ? ꯃꯥꯕꯨ ꯂꯩꯀꯥꯏ ꯑꯁꯤꯒꯤ ꯆꯥꯅꯅꯕ ꯍꯥꯏꯗꯅ ꯂꯩꯀꯥꯏꯒꯤ ꯄꯨꯈ꯭ꯔꯤ ꯑꯃ ꯇꯧꯕꯗꯨꯗꯁꯨ ꯁꯦꯟ ꯂꯨꯄꯥ 2ꯗ ꯍꯥꯞꯄꯤꯌꯨ ꯍꯥꯏꯔꯨꯕꯗ ꯁꯤꯀꯤ ꯑꯅꯤꯈꯛ ꯍꯥꯄꯛꯄꯗꯣ, ꯑꯗꯨꯒꯤ ꯈꯜꯂꯨꯔꯗꯤ ꯑꯩꯗꯤ ꯑꯗꯨꯒꯤ ꯍꯅꯨꯕꯗꯣ ꯁꯨꯡꯅꯨꯡ ꯍꯦꯛ ꯅꯨꯡꯁꯤꯗꯦ꯫ ꯍꯨꯔꯥꯟꯕꯗꯨꯅ ꯂꯥꯛꯂꯒ ꯃꯥꯒꯤ ꯃꯄꯣꯠ ꯃꯔꯟ ꯍꯨꯔꯥꯜꯂꯤꯕꯗꯣ ꯌꯥꯝ ꯐꯔꯕꯅꯤ꯫ ꯈꯔ ꯌꯥꯝꯅ ꯍꯨꯔꯥꯟꯁꯅꯨ ꯍꯥꯏꯔꯤꯅꯤ ꯑꯩꯗꯤ꯫ ꯃꯥꯒꯤ ꯃꯔꯟ ꯃꯊꯨꯝ ꯃꯌꯥꯝꯗꯨꯕꯨ ꯂꯩꯇ ꯂꯥꯏꯔ ꯃꯤꯌꯥꯝꯗ ꯈꯔ ꯈꯔ ꯌꯦꯟꯊꯣꯛꯄꯗ ꯃꯥ ꯁꯤꯒꯗꯧꯕꯗꯤ ꯅꯠꯇꯦ꯫ ꯈꯔ ꯌꯥꯝꯅ ꯍꯨꯔꯥꯟꯁꯅꯨ, ꯄꯦꯜꯂꯦ ꯑꯩꯗꯤ꯫ ꯂꯩꯀꯥꯏꯒꯤ ꯅꯨꯄꯤ ꯑꯃꯅ ꯑꯃꯨꯛ, "ꯍꯣ ꯑꯗꯣ ꯏꯕꯦꯇꯣꯝꯕꯤ, ꯅꯪꯕꯨ ꯃꯈꯣꯏ ꯏꯅꯥꯛ ꯈꯨꯟꯕ ꯃꯈꯣꯏꯗꯒꯤ ꯍꯨꯔꯥꯟꯕ ꯑꯣꯏꯔꯒꯗꯤ ꯐꯕ꯫ ꯅꯠꯇꯦꯅꯦ ꯅꯪꯕꯨ, ꯑꯩꯈꯣꯏ ꯀꯔꯤꯁꯨ ꯂꯩꯖꯗꯕ ꯑꯩꯈꯣꯏꯗꯒꯤꯁꯨ ꯇꯧꯔꯛꯂꯕꯅꯤꯅꯦ꯫ ꯁꯤꯗꯅꯤ ꯑꯩꯅ ꯍꯨꯔꯥꯟꯕꯗꯣ ꯌꯥꯝꯅ ꯁꯥꯎꯅꯤꯡꯂꯤꯕꯁꯦ꯫ ꯏꯅꯥꯛ ꯈꯨꯟꯕ ꯈꯛꯇꯗꯒꯤ ꯍꯨꯔꯥꯜꯂꯕꯗꯤ ꯐꯩ, ꯃꯈꯣꯏꯁꯨ ꯂꯩꯇ ꯂꯥꯏꯔ ꯑꯩꯈꯣꯏꯗꯒꯤꯁꯨ ꯌꯥꯎꯔꯛꯂꯕꯅꯤꯅꯦ꯫ ꯌꯦꯡꯉꯣꯏ, ꯅꯍꯥꯟꯗꯁꯨ ꯑꯋꯥꯡꯒꯤ ꯏꯆꯦ ꯏꯕꯦꯂꯩꯒꯤ ꯈꯨꯗꯦꯡꯗꯨꯁꯨ ꯃꯥꯡꯉꯦ ꯍꯥꯏꯔꯦ꯫ ꯈꯨꯗꯦꯡꯗ ꯅꯠꯇꯦ ꯃꯥꯡꯈ꯭ꯔꯤꯕꯁꯦ, ꯀꯅꯥꯒꯤ ꯏꯪꯈꯣꯜꯗ ꯄꯥꯟꯕ ꯑꯦꯟꯁꯥꯡ, ꯃꯥꯏꯔꯦꯟ, ꯇꯣꯔꯕꯣꯠ, ꯈꯣꯡꯗ꯭ꯔꯨꯝꯁꯨ ꯂꯣꯏꯅ ꯍꯨꯔꯥꯜꯂꯛꯂꯦ ꯇꯧꯔꯤꯁꯦ꯫ ꯈꯪꯗ꯭ꯔꯦꯅꯦ ꯇꯧꯗꯣꯏꯁꯦ꯫" ꯑꯁꯤ ꯍꯥꯏꯔꯗꯨꯅ ꯃꯈꯣꯏ ꯋꯥꯔꯤ ꯁꯥꯟꯅꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯁꯣꯝꯗꯁꯨ ꯊꯣꯛꯄꯗꯣ ꯃꯌꯨꯝꯗ ꯃꯣꯟꯗꯥ ꯅꯨꯡꯉꯥꯏꯅ ꯏꯁꯩ ꯉꯪꯂ ꯉꯪꯂꯗꯨꯅ ꯆꯥꯛ ꯊꯣꯡꯂꯤ꯫ ꯋꯥꯈꯜꯁꯨ ꯃꯋꯣꯟ ꯃꯋꯣꯟ ꯈꯜꯂꯤ꯫ ꯊꯣꯛꯄ, ꯑꯩꯅ ꯑꯁꯨꯝꯅ ꯂꯩꯀꯥꯏꯗꯒꯤ ꯃꯤꯒꯤ ꯃꯄꯣꯠ ꯃꯔꯟ ꯍꯨꯔꯥꯟ ꯍꯨꯔꯥꯟꯗꯨꯅ ꯆꯥꯔꯛꯂꯤꯕꯁꯦ ꯐꯅꯗꯤ ꯀꯨꯏꯔꯦ꯫ ꯇꯣꯏꯅ ꯁꯨꯝ ꯍꯨꯔꯥꯟꯕꯗꯤ ꯌꯥꯗꯕꯅꯤꯅ ꯅꯨꯃꯤꯠ ꯈꯔꯅꯤ ꯈꯔꯅꯤ ꯀꯥꯟꯅꯔꯒꯦ꯫ ꯑꯩꯅ ꯍꯨꯔꯥꯜꯂꯨꯔꯤꯕ ꯄꯣꯠꯁꯤꯡꯁꯦ ꯀꯥꯏ ꯀꯥꯏꯗꯅ ꯆꯥꯕ ꯂꯣꯏꯔꯦ ꯍꯥꯏꯔꯀꯥꯟꯗ ꯍꯨꯔꯥꯟꯕ ꯆꯠꯀꯦ꯫ ꯑꯁꯨꯝꯅ ꯊꯣꯛꯄꯗꯣ ꯅꯨꯃꯤꯗꯥꯡꯗꯣ ꯆꯥꯛ ꯃꯕꯨꯛ ꯄꯤꯛ ꯊꯟꯕ ꯃꯈꯩ ꯆꯥꯁꯤꯜꯂꯒ ꯇꯨꯝꯈ꯭ꯔꯦ꯫ ꯂꯩꯀꯥꯏ ꯑꯁꯤꯒꯤ ꯏꯅꯥꯛ ꯈꯨꯟꯕ ꯑꯍꯜ ꯈꯔꯗꯤ ꯊꯣꯛꯄꯅ ꯑꯁꯨꯝꯅ ꯄꯣꯠ ꯆꯩ ꯍꯨꯔꯥꯟꯕꯒꯤ ꯄꯥꯎ ꯑꯁꯤꯅ ꯃꯈꯣꯏ ꯈꯔꯗꯤ ꯑꯍꯤꯡ ꯐꯥꯎꯕ ꯇꯨꯝꯗꯕ ꯌꯥꯎꯅꯔꯤ꯫ ꯑꯍꯤꯡꯗ ꯃꯤꯀꯞ ꯈꯪꯊꯣꯛ ꯈꯪꯊꯣꯛ ꯊꯣꯛꯇꯨꯅ ꯃꯉꯥꯛꯅꯕ ꯃꯣꯏꯒꯤ ꯁꯅꯥ ꯂꯨꯄꯥ ꯃꯌꯥꯝꯗꯣ ꯍꯨꯔꯥꯟꯈ꯭ꯔꯦ, ꯍꯨꯔꯥꯟꯈ꯭ꯔꯦ, ꯐꯥꯎ, ꯐꯥꯎ ꯍꯥꯏꯗꯨꯅ ꯃꯃꯪꯗ ꯐꯥꯎ ꯂꯥꯎꯅꯔꯤ꯫ ꯅꯨꯃꯤꯗꯥꯡ ꯋꯥꯏꯔꯝꯅꯤ, ꯑꯍꯜ ꯈꯔ ꯂꯝꯕꯤꯗ ꯂꯩꯄꯨꯡ ꯐꯝꯗꯨꯅ ꯋꯥꯔꯤ ꯀꯟꯅ ꯁꯥꯟꯅꯔꯤ꯫ ꯑꯍꯜ ꯑꯃꯅ, "ꯑꯣ ꯏꯇꯥꯎ, ꯏꯇꯥꯎꯍꯣꯏꯕꯨ ꯍꯟꯗꯛ ꯈꯨꯜ ꯂꯩꯀꯥꯏꯁꯤꯗ ꯄꯣꯠ ꯆꯩ ꯍꯨꯔꯥꯟꯕꯒꯤ ꯄꯥꯎ ꯃꯌꯥꯝꯁꯦ ꯑꯃꯠꯇ ꯇꯥꯗ꯭ꯔꯣ? ꯏꯇꯥꯎ, ꯑꯩꯗꯤ ꯑꯍꯤꯡꯒ ꯇꯨꯝꯕ ꯌꯥꯗ꯭ꯔꯦ꯫ ꯋꯥꯈꯜꯒꯁꯦ ꯑꯍꯤꯡꯗ ꯐꯥꯎ ꯑꯩꯒꯤ ꯂꯩꯔꯤꯕ ꯄꯣꯠ ꯆꯩ ꯁꯅꯥ ꯂꯨꯄꯥ ꯃꯌꯥꯝꯁꯦ ꯃꯤꯅ ꯂꯧꯈ꯭ꯔꯦ, ꯂꯧꯈ꯭ꯔꯦ ꯍꯥꯏꯗꯅ ꯄꯪꯂꯥꯎꯗ ꯂꯥꯎꯔꯕꯅꯤꯅꯦ꯫ ꯑꯩꯁꯦ ꯏꯆꯥ ꯏꯃꯧꯒꯤ ꯃꯃꯥꯡꯗꯁꯨ ꯏꯀꯥꯏꯔꯕꯅꯤꯅꯦ ꯇꯧꯔꯤꯁꯦ꯫ ꯑꯍꯜ ꯑꯃꯅ ꯑꯃꯨꯛ, "ꯍꯣꯏꯅꯦ ꯏꯇꯥꯎ, ꯑꯩꯁꯨꯅꯤꯅꯦ, ꯏꯆꯥ ꯏꯃꯧꯒꯤ ꯃꯃꯥꯡꯗ ꯏꯀꯥꯏꯔꯕꯅꯤꯅꯦ꯫ ꯑꯩꯁꯨ ꯑꯍꯤꯡ ꯇꯨꯝꯃꯦ, ꯇꯨꯝꯐꯝ ꯈꯪꯗꯦ, ꯋꯥꯈꯜꯁꯤꯁꯨ ꯅꯨꯡꯉꯥꯏꯐꯝꯒ ꯈꯪꯗꯦꯗ꯫" ꯑꯍꯜ ꯑꯃꯅ, "ꯍꯣ ꯑꯗꯣ ꯏꯇꯥꯎꯈꯣꯏ, ꯍꯨꯔꯥꯟꯕ ꯅꯨꯄꯥꯁꯤꯁꯨ ꯍꯥꯏꯐꯦꯠꯇꯤ ꯁꯤꯡꯉꯤꯍꯦ꯫ ꯃꯥꯒꯤ ꯂꯩꯇ꯭ꯔꯕ ꯃꯇꯝ ꯃꯇꯝꯗꯇꯈꯛ ꯍꯨꯔꯥꯟꯕꯗꯧꯅ ꯇꯧꯏ꯫ ꯅꯠꯇꯦꯅꯦ, ꯑꯩꯗꯤ ꯃꯁꯤꯒꯤ ꯍꯨꯔꯥꯟꯕꯁꯦ ꯃꯁꯛ ꯑꯣꯟꯊꯣꯛꯅ ꯈꯪꯅꯤꯡꯈ꯭ꯔꯦꯗ ꯏꯇꯥꯎ꯫" ꯑꯍꯜ ꯑꯃꯅ, "ꯍꯣꯏ ꯏꯇꯥꯎ, ꯑꯩꯈꯣꯏꯁꯨ ꯍꯨꯔꯥꯟꯕꯗꯣ ꯃꯁꯛ ꯑꯣꯟꯊꯣꯛꯅ ꯈꯪꯅꯤꯡꯈ꯭ꯔꯦ꯫ ꯃꯥ ꯌꯥꯝꯅ ꯍꯩꯁꯤꯡꯉꯤ꯫ ꯃꯥ ꯅꯣꯡꯃ ꯍꯨꯔꯥꯟꯕ ꯐꯥꯕ ꯅꯨꯃꯤꯠꯇ ꯃꯥꯒꯤ ꯍꯩꯁꯤꯡꯕꯗꯣ ꯂꯣꯏꯒꯗꯧꯔꯤ ꯄꯣꯠꯅꯤ ꯌꯦꯡꯉꯨ꯫" ꯑꯁꯤ ꯍꯥꯏꯗꯨꯅ ꯃꯈꯣꯏ ꯑꯍꯜꯁꯤꯡꯗꯨꯅ ꯍꯨꯔꯥꯟꯕꯗꯨꯒꯤ ꯃꯇꯥꯡꯗ ꯋꯥꯔꯤ ꯀꯌꯥ ꯁꯥꯟꯅꯔꯝꯃꯤ꯫ ꯑꯁꯣꯝꯗꯁꯨ ꯊꯣꯛꯄꯗꯣ ꯃꯥꯅ ꯍꯨꯔꯥꯜꯂꯛꯄ ꯄꯣꯠꯆꯩ ꯑꯗꯣ ꯆꯥꯕ ꯊꯛꯄ ꯂꯣꯏꯁꯤꯜꯂꯛꯂꯝꯃꯤ꯫ ꯍꯣꯔꯦꯟꯗꯒꯤꯗꯤ ꯍꯨꯔꯥꯟꯕ ꯆꯠꯀꯦ ꯈꯜꯂꯝꯃꯤ꯫ ꯑꯗꯨꯒ ꯃꯥꯒꯤ ꯋꯥꯈꯜꯗꯁꯨ ꯅꯨꯄꯤ ꯑꯃ ꯊꯤꯔꯒꯦ ꯍꯥꯏꯅ ꯈꯜꯂꯛꯂꯝꯃꯤ꯫ ꯊꯣꯛꯄꯅ ꯈꯜꯂꯤ, "ꯑꯩꯁꯦ ꯁꯨꯃꯥꯏꯅ ꯁꯨꯝ ꯄꯣꯠ ꯆꯩ ꯍꯨꯔꯥꯜꯂꯤꯉꯩꯗ ꯅꯨꯄꯤ ꯊꯤꯕ ꯁꯣꯏꯗꯅꯃꯛꯀꯤ ꯈꯪꯗꯕ ꯇꯥꯔꯦ꯫ ꯑꯗꯨꯅ ꯂꯩꯀꯥꯏꯁꯤꯒꯤ ꯈ꯭ꯋꯥꯏꯗꯒꯤ ꯃꯁꯛ ꯃꯇꯧ ꯐꯖꯕꯤ ꯅꯨꯄꯤ ꯑꯃ ꯈꯜꯂꯒ ꯑꯩꯒꯤ ꯇꯥꯂꯣꯏ ꯑꯣꯏꯗꯕ ꯌꯥꯗ꯭ꯔꯦ꯫ ꯑꯗꯨꯅ ꯑꯩ ꯅꯨꯄꯤ ꯃꯁꯛ ꯐꯖꯕ ꯊꯤꯕ ꯆꯠꯄ ꯍꯧꯔꯒꯦ꯫" ꯑꯁꯤ ꯍꯥꯏꯗꯨꯅ ꯊꯣꯛꯄꯗꯣ ꯃꯊꯟꯇ ꯋꯥꯈꯜ ꯅꯨꯡꯉꯥꯏꯅ ꯍꯔꯥꯎꯅ ꯂꯩꯔꯝꯃꯤ꯫ ꯅꯨꯃꯤꯗꯥꯡ ꯇꯥꯔꯛꯂꯗꯨꯅ ꯃꯤꯄꯨꯝ ꯈꯨꯗꯤꯡꯃꯛ ꯂꯣꯏꯅ ꯆꯥꯛ ꯆꯥꯅꯔꯒ ꯇꯨꯝꯅꯈꯤ꯫ ꯉꯁꯤꯗꯤ ꯊꯣꯛꯄꯗꯣ ꯃꯍꯧꯁꯥꯒꯨꯝ ꯍꯨꯔꯥꯟꯕ ꯆꯠꯅꯕ ꯍꯥꯏꯗꯨꯅ ꯑꯍꯤꯡꯒꯤ ꯃꯇꯝ ꯉꯥꯏꯔꯝꯃꯤ꯫ ꯃꯇꯝ ꯉꯥꯏꯕ ꯑꯣꯏꯅ ꯊꯣꯛꯄꯗꯣ ꯃꯥꯒꯤ ꯋꯥꯈꯜꯗ ꯃꯥꯒꯤ ꯅꯨꯄꯤ ꯂꯩꯔꯕꯗꯤ ꯃꯥꯒꯤ ꯅꯨꯄꯤꯗꯨ ꯎꯅꯕ ꯆꯠꯂꯝꯅꯤ, ꯍꯔꯥꯎ ꯍꯔꯥꯎꯅ ꯁꯤꯡꯖꯨ ꯕꯣꯔꯥꯒ ꯆꯥꯃꯤꯟꯅꯗꯅ ꯍꯪꯒꯥꯝ ꯃꯄꯥꯜ ꯉꯥꯛꯇ ꯁꯥꯠꯄ ꯂꯧꯕꯨꯛꯇꯒ ꯃꯈꯣꯏ ꯑꯅꯤ ꯆꯦꯟ ꯆꯣꯡꯗꯨꯅ ꯁꯥꯟꯅꯔꯝꯒꯅꯤ꯫ ꯅꯨꯡꯁꯤ ꯅꯨꯡꯁꯤꯕ ꯋꯥꯔꯤ ꯀꯌꯥ ꯁꯥꯟꯅꯗꯨꯅ, ꯈꯨꯠꯀ ꯁꯝꯅꯗꯨꯅ ꯍꯔꯥꯎ ꯍꯔꯥꯎ ꯌꯨꯝꯗ ꯍꯟꯃꯤꯟꯅꯔꯛꯀꯅꯤ ꯍꯥꯏꯅ ꯈꯟꯗꯨꯅ ꯊꯣꯛꯄꯗꯣ ꯃꯇꯣꯝꯇ ꯋꯥꯈꯜ ꯅꯨꯡꯉꯥꯏꯔꯤ꯫ ꯑꯁꯨꯝꯅ ꯉꯥꯏꯍꯥꯛ ꯅꯨꯡꯉꯥꯏꯔꯕ ꯋꯥꯈꯜ ꯀꯌꯥ ꯈꯟꯗꯨꯅ ꯇꯨꯝꯊꯈꯤ꯫ ꯑꯁꯨꯝꯅ ꯉꯥꯏꯍꯥꯛ ꯇꯨꯝꯊꯔꯨꯔꯕꯒꯤ ꯃꯇꯨꯡꯗ ꯊꯣꯞꯄꯗꯣ ꯃꯤꯀꯞ ꯈꯪꯊꯣꯛ ꯊꯣꯛꯂꯛꯂꯝꯃꯤ꯫ ꯊꯣꯞꯄꯅ, "ꯍꯩꯃꯥ, ꯍꯩꯃꯥ, ꯑꯩꯗꯤ ꯉꯥꯏꯍꯥꯛ ꯎꯏꯔꯨꯔ ꯃꯥꯜꯂꯦꯗꯅ꯫ ꯑꯍꯤꯡꯒꯤ ꯃꯇꯝꯁꯤ ꯑꯩꯅ ꯍꯨꯔꯥꯟꯕ ꯆꯠꯅꯕꯒꯤ ꯃꯇꯝ ꯆꯞ ꯆꯥꯔꯝꯃꯦꯗꯅ꯫ ꯑꯗꯨꯅ ꯑꯩ ꯍꯨꯔꯥꯟꯕ ꯆꯠꯂꯒꯦ꯫" ꯑꯁꯤ ꯈꯟꯅ ꯊꯣꯔꯛꯂꯗꯨꯅ ꯅꯍꯥꯟ ꯍꯨꯔꯥꯟꯈꯤꯕ ꯏꯅꯥꯛ ꯈꯨꯟꯕ ꯌꯨꯝ ꯑꯗꯨꯒꯤ ꯅꯥꯀꯟꯗ ꯂꯩꯔꯤꯕ ꯌꯨꯝ ꯑꯗꯨꯗ ꯑꯃꯨꯛ ꯆꯪꯂꯛꯂꯝꯃꯤ꯫ ꯊꯣꯞꯄꯗꯣ ꯃꯈꯣꯡ ꯊꯥꯡꯕꯒꯤ ꯃꯈꯣꯜ ꯐꯥꯎꯕ ꯊꯣꯛꯍꯟꯗꯅ ꯇꯞꯅ ꯇꯞꯅ ꯆꯪꯂꯛꯂꯝꯃꯤ꯫ ꯑꯗꯨꯒ ꯃꯅꯤꯡ ꯊꯣꯡꯗꯨꯒꯤ ꯃꯈꯥꯗ ꯂꯩꯈꯨꯟ ꯑꯃ ꯇꯧꯔꯒ ꯏꯃꯨꯡꯗ ꯆꯪꯂꯛꯂꯝꯃꯤ꯫ ꯑꯗꯨꯒ ꯌꯨꯝꯌꯥꯏ ꯀꯥꯗ ꯇꯨꯝꯂꯤꯕ ꯑꯍꯜꯗꯨꯒꯤ ꯅꯥꯀꯟꯗ ꯊꯝꯂꯤꯕ ꯎꯄꯨ ꯑꯗꯣ ꯇꯞꯅ ꯐꯛꯀꯥꯏꯗꯨꯅ ꯁꯅꯥ ꯂꯨꯄꯥ ꯁꯦꯜ ꯀꯌꯥ ꯂꯧꯊꯣꯛꯂꯝꯃꯤ꯫ ꯂꯣꯏꯔꯗꯨꯅ ꯆꯠꯀꯦ ꯍꯦꯛ ꯇꯧꯕꯒ ꯇꯨꯝꯂꯤꯕ ꯑꯍꯜ ꯑꯗꯣ ꯃꯤꯀꯞ ꯈꯪꯊꯣꯛ ꯊꯣꯔꯛꯇꯨꯅ ꯃꯃꯪ ꯑꯣꯏ ꯃꯍꯥ ꯑꯣꯏ, "ꯁꯅꯥ ꯍꯨꯔꯥꯟꯈ꯭ꯔꯦ, ꯁꯅꯥ ꯍꯨꯔꯥꯟꯈ꯭ꯔꯦ" ꯍꯥꯏꯅ ꯂꯥꯎꯔꯛꯂꯝꯃꯤ꯫ ꯃꯁꯤ ꯇꯥꯕꯗ ꯊꯣꯞꯄꯗꯣ ꯁꯤꯕ ꯇꯥꯔꯦ ꯍꯥꯏꯗꯨꯅ ꯃꯅꯤꯡ ꯊꯣꯡꯗꯨꯗ ꯍꯣꯠꯇꯅ ꯆꯦꯟꯈꯤꯔꯝꯃꯤ꯫ ꯑꯍꯜ ꯍꯅꯨꯕꯅ ꯂꯥꯎꯕꯗꯨ ꯇꯥꯕꯗ ꯃꯆꯥ ꯃꯁꯨꯁꯤꯡꯅ ꯍꯧꯒꯠꯅꯔꯛꯇꯨꯅ ꯍꯨꯔꯥꯟꯕ ꯑꯗꯣ ꯀꯗꯣꯝꯗ ꯆꯦꯟꯈꯤ ꯍꯥꯏꯗꯨꯅ ꯇꯥꯟꯅꯈꯤ꯫ ꯁꯣꯝꯗꯁꯨ ꯊꯣꯞꯄꯗꯣ ꯁꯨꯝ ꯃꯅꯤꯡꯗ ꯃꯤ ꯀꯅꯥ ꯂꯥꯛꯏ ꯍꯥꯏꯅ ꯍꯟꯅ ꯍꯟꯅ ꯌꯦꯡ ꯌꯦꯡꯗꯨꯅ ꯆꯦꯜꯂꯛꯄꯅ ꯃꯃꯥꯡꯗ ꯑꯃꯥꯡꯁꯪ ꯑꯃ ꯂꯩꯔꯤꯕꯗꯣ ꯎꯔꯝꯗꯦ꯫ ꯑꯗꯨꯅ ꯑꯃꯥꯡꯁꯪ ꯑꯗꯨꯗ ꯇꯥꯁꯤꯜꯂꯝꯃꯤ꯫ ꯊꯣꯞꯄꯗꯣ ꯄꯨꯝꯇꯩ ꯇꯩꯔꯝꯃꯤ꯫ ꯊꯣꯞꯄ, "ꯑꯁ, ꯑꯩꯗꯤ ꯂꯣꯏꯔꯦꯗꯅ꯫ ꯖꯒꯠꯀꯤ ꯃꯤ ꯄꯨꯝꯅꯃꯛꯀꯤ ꯑꯃꯥꯡꯕ ꯂꯣꯏꯅ ꯇꯩꯔꯦꯗꯅ꯫" ꯑꯁꯤ ꯍꯥꯏꯗꯨꯅ ꯇꯞꯅ ꯇꯞꯅ ꯀꯥꯈꯠꯂꯛꯂꯤ꯫ "ꯊꯣꯞꯄ ꯑꯩꯒꯤ ꯂꯥꯏꯕꯛꯁꯦ, ꯉꯁꯤꯗꯤ ꯍꯨꯔꯥꯟꯕꯗ ꯑꯃꯥꯡꯁꯪꯁꯤꯗ ꯇꯥꯁꯤꯟꯗꯨꯅ ꯁꯤꯔꯝꯗꯧꯔꯦꯗ꯫ ꯍꯨꯔꯥꯟꯕ ꯍꯥꯏꯕ ꯊꯕꯛꯁꯦ ꯂꯥꯏꯅꯗꯤ ꯍꯦꯛ ꯍꯨꯔꯥꯟꯕ ꯌꯥꯗꯦꯗꯀꯣ꯫" ꯑꯁꯤ ꯍꯥꯏꯗꯨꯅ ꯃꯌꯨꯝ ꯌꯧꯅꯕ ꯆꯠꯂꯤ꯫ ꯃꯌꯨꯝ ꯍꯦꯛ ꯌꯧꯕꯒ ꯏꯔꯨ ꯁꯤꯠ ꯅꯥꯟꯅ ꯂꯨꯊꯣꯛꯇꯨꯅ ꯃꯅꯝ ꯀꯣꯛꯅꯕ ꯍꯥꯏꯗꯨꯅ ꯃꯁꯥꯗ ꯆꯤꯅꯤ ꯆꯝꯄ꯭ꯔꯥ ꯇꯩꯁꯤꯟꯗꯨꯅ ꯂꯩꯔꯝꯃꯤ꯫ ꯑꯁꯣꯝꯗꯁꯨ ꯊꯣꯞꯄꯕꯨ ꯇꯥꯟꯅꯔꯛꯂꯤꯕ ꯅꯨꯄꯥꯁꯤꯡꯗꯣ ꯊꯣꯞꯄ ꯇꯥꯟꯅꯕ ꯐꯪꯗꯕꯗꯒꯤ ꯃꯌꯨꯝꯗ ꯑꯃꯨꯛ ꯍꯜꯂꯛꯂꯝꯃꯤ꯫ ꯑꯁꯨꯝꯅ ꯅꯣꯡꯁꯨ ꯉꯥꯜꯂꯛꯂꯤ꯫ ꯉꯁꯤꯗꯤ ꯊꯣꯞꯄꯗꯨ ꯌꯥꯍꯧ ꯌꯥꯝꯅ ꯊꯦꯡꯂꯝꯃꯤ, ꯉꯔꯥꯡ ꯃꯁꯥꯗꯣ ꯌꯥꯝꯅ ꯋꯥꯈꯤꯕꯅ꯫ ꯉꯥꯏꯍꯥꯛ ꯂꯩꯔꯒ ꯊꯣꯞꯄꯗꯣ ꯌꯥꯍꯧꯔꯛꯂꯤ꯫ ꯊꯣꯞꯄ, "ꯑꯁ, ꯑꯩꯗꯤ ꯉꯔꯥꯡ ꯅꯨꯡꯗꯥꯡ ꯍꯨꯔꯥꯟꯕ ꯆꯠꯄ꯭ꯔꯥꯕꯨ ꯁꯤꯔꯝꯗꯧꯔꯦꯗꯅ꯫ ꯏꯁ, ꯑꯩꯗꯤ ꯑꯣꯟꯊꯣꯛꯄꯅꯤꯗ꯫ ꯑꯁꯤ ꯍꯥꯏꯗꯨꯅ ꯃꯇꯣꯝꯇ ꯁꯣꯜꯂꯝꯃꯤ꯫ "ꯉꯁꯤꯗꯤ ꯑꯩ ꯆꯥꯛꯀꯁꯦ ꯏꯈꯨꯠꯅ ꯊꯣꯡꯉꯒ ꯆꯥꯅꯤꯡꯗ꯭ꯔꯦ꯫ ꯉꯁꯥꯏꯒꯤ ꯑꯃꯥꯡꯕꯒꯤ ꯃꯅꯝꯗꯣ ꯀꯣꯛꯇ꯭ꯔꯤꯅꯦ꯫ ꯑꯩꯕꯨ ꯉꯔꯥꯡ ꯏꯔꯨ ꯁꯤꯠ ꯅꯥꯟꯅ ꯂꯨꯕ ꯂꯣꯏꯔꯒ ꯆꯤꯅꯤ ꯆꯝꯄ꯭ꯔꯥ ꯃꯌꯥꯝ ꯑꯃ ꯇꯩꯁꯤꯟꯈꯤꯕꯅꯤ꯫ ꯀꯔꯤꯅꯣ ꯃꯅꯝꯁꯤꯗꯤ ꯄꯥꯛ ꯍꯦꯛꯇ ꯀꯣꯛꯇꯦꯅꯦ꯫ ꯍꯦꯔꯥ!" ꯑꯁꯤ ꯍꯥꯏꯗꯨꯅ ꯆꯤꯅꯤ ꯆꯝꯄ꯭ꯔꯥꯗꯨ ꯑꯃꯨꯛ ꯍꯦꯛꯂꯗꯨꯅ ꯇꯩꯁꯤꯜꯂꯝꯃꯤ꯫ "ꯍꯧꯔꯦꯟ ꯃꯔꯟ ꯅꯥꯏꯅ ꯐꯖꯈꯤꯅꯤ꯫ ꯉꯁꯤꯗꯤ ꯏꯅꯦ ꯁꯈꯤꯒꯤ ꯁꯤꯡꯖꯨ ꯕꯣꯔꯥ ꯄꯣꯠꯐꯝꯗ ꯑꯣꯏꯅ ꯍꯦꯛꯇ ꯆꯥꯔꯨꯔꯒꯦ꯫" ꯑꯁꯤ ꯍꯥꯏꯗꯨꯅ ꯊꯣꯛꯄꯗꯣ ꯏꯅꯦ ꯁꯈꯤꯒꯤ ꯁꯤꯡꯖꯨ ꯕꯣꯔꯥ ꯄꯣꯠꯐꯝ ꯇꯝꯅ ꯃꯥꯅ ꯉꯔꯥꯡ ꯍꯨꯔꯥꯜꯂꯛꯂꯤꯕ ꯁꯦꯜ ꯑꯆꯣꯏꯕ ꯈꯔ ꯄꯥꯏꯔꯗꯨꯅ ꯂꯥꯛꯂꯝꯃꯤ꯫ ꯂꯝꯕꯤꯗ ꯊꯣꯛꯄꯒ ꯊꯩꯅꯕꯗ ꯃꯤ ꯈꯨꯗꯤꯡꯅ ꯊꯣꯛꯄꯗ ꯌꯦꯡꯗꯨꯅ ꯃꯈꯣꯏ ꯋꯥꯔꯤ ꯁꯥꯟꯅꯍꯧꯏ꯫ ꯅꯨꯄꯥ ꯑꯃꯅ, "ꯏꯁ, ꯀꯔꯤꯅꯣ ꯍꯩ? ꯑꯁꯤꯒꯤ ꯅꯨꯄꯥꯁꯤꯅ ꯆꯠꯈꯤꯕꯗ ꯅꯝꯍꯧꯕ ꯃꯅꯝꯁꯤꯗꯤ ꯑꯩꯗꯤ ꯑꯣꯗꯣꯔꯦ!" ꯑꯁꯤ ꯍꯥꯏꯅ ꯃꯅꯥꯇꯣꯟꯗꯨ ꯈꯨꯝꯂꯝꯃꯤ꯫ ꯅꯨꯄꯥ ꯑꯃꯅ ꯑꯃꯨꯛ, "ꯍꯣꯏꯅꯦ, ꯑꯩꯁꯨ ꯑꯩꯗꯔ ꯈꯜꯂꯨꯕꯅꯤ, ꯅꯪꯁꯨ ꯑꯣꯏꯔꯦ꯫ ꯅꯠꯇꯦꯅꯦ, ꯃꯁꯤꯒꯤ ꯅꯨꯄꯥꯁꯤꯒꯤ ꯃꯅꯝꯁꯤꯕꯨ ꯏꯔꯨ ꯂꯨꯗꯕ ꯊꯥ ꯀꯌꯥ ꯐꯥꯔꯕꯖꯥꯠꯅꯣ? ꯑꯣꯟꯊꯣꯛꯅ ꯅꯝꯊꯤꯈ꯭ꯔꯦꯕ꯫ ꯃꯁꯦ ꯃꯥꯒꯤ ꯅꯨꯄꯤꯒꯗꯨꯗꯤ ꯃꯅꯥꯛꯇ ꯐꯥꯎꯕ ꯆꯪꯅꯤꯡꯂꯝꯂꯔꯣꯏ" ꯍꯥꯏꯗꯨꯅ ꯅꯣꯛꯂꯝꯃꯤ꯫ ꯊꯣꯛꯄꯗꯣ ꯑꯁꯨꯝ ꯂꯥꯛꯄꯅ ꯁꯈꯤꯒꯤ ꯁꯤꯡꯖꯨ ꯕꯣꯔꯥ ꯄꯣꯠꯐꯝ ꯌꯧꯔꯝꯃꯤ꯫ ꯊꯣꯛꯄ ꯁꯈꯤꯗ ꯑꯣꯟꯁꯤꯟꯗꯨꯅ, "ꯏꯅꯦ, ꯆꯥꯛ ꯑꯃꯠꯇ ꯆꯥꯖꯒꯦ, ꯆꯥꯛ ꯑꯃꯠꯇ ꯄꯤꯕꯤꯌꯨ꯫" "ꯍꯣꯏ, ꯍꯣꯏ, ꯏꯕꯨꯡꯉꯣ, ꯄꯤꯔꯛꯑꯒꯦ, ꯄꯤꯔꯛꯑꯒꯦ꯫ ꯅꯪ ꯉꯥꯏꯍꯥꯛ ꯉꯥꯏꯔꯣ, ꯑꯩ ꯁꯤꯒꯤ ꯕꯣꯔꯥꯁꯦ ꯑꯃꯨꯛꯇ ꯍꯧꯈꯤꯒꯦ꯫ ꯐꯝꯃꯨ, ꯐꯝꯃꯨ, ꯏꯕꯨꯡꯉꯣ꯫" ꯑꯁꯤ ꯍꯥꯏꯗꯨꯅ ꯏꯅꯦ ꯁꯈꯤꯗꯣ ꯃꯥꯒꯤ ꯕꯣꯔꯥ ꯍꯧꯒꯗꯕꯗꯨ ꯑꯃꯨꯛ ꯍꯧꯔꯝꯃꯤ꯫ ꯊꯣꯛꯄꯗꯨ "ꯍꯣꯏ, ꯍꯣꯏ, ꯏꯅꯦ" ꯍꯥꯏꯗꯨꯅ ꯉꯥꯏꯍꯥꯛ ꯑꯁꯨꯝ ꯐꯝꯃꯤ꯫ ꯉꯥꯏꯍꯥꯛ ꯂꯩꯔꯒ ꯂꯩꯁꯥꯕꯤ ꯑꯅꯤꯈꯛ ꯕꯣꯔꯥ ꯂꯩꯕ ꯂꯥꯛꯂꯝꯃꯤ꯫ ꯊꯣꯛꯄꯗꯣ ꯂꯩꯁꯥꯕꯤ ꯃꯁꯛ ꯈꯔ ꯐꯖꯕ ꯑꯗꯨ ꯎꯕꯗ ꯌꯥꯝꯅ ꯄꯥꯝꯖꯔꯝꯃꯤ꯫ ꯑꯗꯨꯅ ꯅꯣꯛꯐꯦꯠ ꯅꯣꯛꯐꯦꯠ ꯌꯦꯡꯂꯝꯃꯤ꯫ ꯂꯩꯁꯥꯕꯤ ꯑꯗꯨꯅ, "ꯏꯅꯦ, ꯑꯩꯈꯣꯏꯒꯤ ꯕꯣꯔꯥꯒ ꯁꯤꯡꯖꯨꯒ ꯂꯨꯄꯥ 1ꯒꯤ ꯄꯤꯕꯤꯌꯨ꯫" ꯁꯈꯤꯅ, "ꯍꯣꯏ, ꯍꯣꯏ, ꯏꯕꯦꯝꯃ, ꯉꯥꯏꯍꯥꯛ ꯉꯥꯏꯔꯣ꯫ ꯊꯣꯛꯄ, ꯅꯪꯒꯤ ꯆꯥꯛꯁꯤꯗ ꯂꯩꯔꯦ꯫" ꯑꯁꯤ ꯍꯥꯏꯗꯨꯅ ꯄꯤꯔꯝꯃꯤ꯫ ꯉꯥꯏꯍꯥꯛ ꯊꯣꯛꯄꯗꯨ ꯃꯥꯅ ꯄꯥꯝꯖꯕ ꯅꯨꯄꯤꯗꯨꯗ ꯌꯦꯡ ꯌꯦꯡꯗꯨꯅ ꯆꯥꯛ ꯆꯥꯔꯝꯃꯤ꯫ ꯉꯥꯏꯍꯥꯛ ꯂꯩꯔꯒ ꯊꯣꯛꯄꯒꯤ ꯉꯔꯥꯡꯒꯤ ꯃꯅꯝꯗꯣ ꯑꯃꯨꯛ ꯅꯝꯕ ꯍꯧꯔꯛꯂꯦ꯫ ꯉꯁꯥꯏ ꯃꯅꯝ ꯀꯣꯛꯅꯕꯅꯤ ꯍꯥꯏꯗꯨꯅ ꯆꯤꯅꯤ ꯆꯝꯄ꯭ꯔꯥ ꯇꯩꯁꯤꯜꯂꯛꯄꯗꯨꯒꯤ ꯃꯅꯝ ꯑꯗꯣ ꯂꯣꯏꯈ꯭ꯔ ꯃꯥꯜꯂꯦ꯫ ꯂꯩꯁꯥꯕꯤ ꯑꯃꯅ, ꯀꯔꯤꯅꯣ ꯃꯅꯝꯁꯤꯗꯤ?" ꯑꯁꯤ ꯍꯥꯏꯗꯨꯅ ꯑꯁ꯭ꯋꯥꯏꯗ ꯆꯠꯊꯣꯛꯂꯒ ꯑꯣꯊꯣꯛꯂꯝꯃꯤ꯫ ꯃꯃꯥꯟꯅꯕꯤ ꯑꯗꯨꯁꯨ ꯀꯩꯗꯧꯔꯒꯦ ꯍꯥꯏꯗꯨꯅ ꯊꯣꯛꯈꯤꯔꯝꯃꯤ꯫ ꯁꯈꯤꯁꯨ ꯃꯅꯝꯗꯣ ꯃꯥꯁꯨ ꯐꯪꯂ ꯃꯥꯜꯂꯦ꯫ "ꯀꯔꯤꯅꯣ ꯃꯅꯝꯁꯤꯗꯤ? ꯊꯣꯞꯄ, ꯀꯔꯤꯅꯣꯅꯦ ꯅꯪꯕꯣ? ꯏꯔꯨꯖꯗꯕ ꯅꯨꯃꯤꯠ ꯀꯌꯥꯅꯤ ꯁꯨꯔꯒꯦ?" ꯊꯣꯞꯄꯗꯣ ꯂꯩꯁꯥꯕꯤꯁꯤꯡꯗꯨꯒꯤ ꯃꯃꯥꯡꯗ ꯌꯥꯝꯅ ꯏꯀꯥꯏꯔꯝꯃꯤ꯫ ꯑꯗꯨꯒ ꯆꯥꯛꯇꯣ ꯆꯥꯕ ꯂꯣꯏꯗꯕꯤꯗ, "ꯏꯅꯦ, ꯑꯩ ꯆꯥꯛꯀꯤ ꯁꯦꯜꯗꯨ ꯁꯤꯗ ꯂꯩꯔꯦ, ꯃꯈꯣꯏꯒꯤ ꯕꯣꯔꯥꯒ ꯁꯤꯡꯖꯨꯒꯗꯨꯁꯨ ꯁꯤꯗꯒꯤ ꯂꯧꯕꯤꯔꯣ" ꯍꯥꯏꯔꯝꯗꯨꯅ ꯂꯨꯄꯥ 5 ꯄꯤꯔꯝꯗꯨꯅ ꯊꯣꯞꯄꯗꯣ ꯄ꯭ꯔꯞ ꯄ꯭ꯔꯞ ꯆꯠꯈ꯭ꯔꯦ꯫ ꯊꯣꯞꯄ ꯍꯦꯛ ꯆꯠꯈꯤꯕꯒ ꯃꯅꯝ ꯅꯝꯊꯤꯕꯗꯨꯁꯨ ꯂꯣꯏꯅ ꯐꯔꯝꯃꯤ꯫ ꯑꯗꯨꯒ ꯂꯩꯁꯥꯕꯤ ꯑꯅꯤꯗꯨꯁꯨ ꯊꯣꯞꯄ ꯆꯠꯈꯤꯕꯒ ꯆꯪꯂꯛꯂꯝꯃꯤ꯫ ꯂꯩꯁꯥꯕꯤ ꯑꯃꯅ, "ꯏꯅꯦ, ꯀꯩꯅꯣ ꯍꯧꯖꯤꯛꯀꯤ ꯅꯨꯄꯥꯗꯨꯕꯨ? ꯀꯔꯤꯅꯣ ꯃꯅꯝ ꯑꯗꯨꯛ ꯌꯥꯝꯅ ꯅꯝꯊꯤꯔꯤꯕꯗꯨꯕꯣ? ꯃꯥꯕꯨ ꯊꯥ ꯀꯌꯥ ꯁꯨꯔꯕꯖꯥꯠꯅꯣ ꯏꯔꯨꯖꯗꯕ?" ꯑꯁꯤ ꯍꯥꯏꯗꯨꯅ ꯅꯣꯛꯅꯔꯝꯃꯤ꯫ ꯂꯩꯁꯥꯕꯤ ꯑꯃꯗꯨꯅ, "ꯍꯣꯏ, ꯐꯔꯦꯁꯦ ꯏꯅꯦ, ꯑꯩꯈꯣꯏꯁꯨ ꯆꯠꯂꯒꯦ꯫ ꯑꯩꯈꯣꯏꯒꯤ ꯁꯤꯡꯖꯨ ꯕꯣꯔꯥꯒꯤ ꯁꯦꯜꯗꯣ ꯁꯤꯗ ꯂꯩꯔꯦ꯫ ꯁꯦ, ꯌꯨꯝꯗ ꯍꯜꯂꯛꯇ꯭ꯔꯦ ꯍꯥꯏꯅꯔꯝꯃꯅꯤ꯫" ꯁꯈꯤꯅ, "ꯑꯣꯏ ꯕꯦꯝꯃ, ꯅꯈꯣꯏꯒꯤ ꯁꯤꯡꯖꯨ ꯕꯣꯔꯥꯒꯤ ꯁꯦꯜꯗꯨꯗꯤ ꯍꯧꯖꯤꯛꯀꯤ ꯅꯨꯄꯥꯗꯨꯅ ꯄꯤꯔꯝꯃꯦꯅꯦ꯫ ꯌꯥꯔꯦ, ꯌꯥꯔꯦ, ꯄꯤꯔꯝꯃꯅꯨ꯫" ꯂꯩꯁꯥꯕꯤ ꯑꯅꯤ ꯑꯗꯨꯅ, "ꯑꯣ, ꯍꯧꯖꯤꯛꯀꯤ ꯃꯅꯝ ꯅꯝꯊꯤꯕ ꯅꯨꯄꯥꯗꯨꯅ ꯄꯤꯔꯝꯂꯕ?" ꯑꯁꯤ ꯍꯥꯏꯗꯨꯅ ꯃꯈꯣꯏ ꯅꯣꯛꯂꯝꯃꯤ꯫ ꯑꯁꯣꯝꯗꯁꯨ ꯊꯣꯞꯄ ꯃꯌꯨꯝ ꯌꯧꯔꯗꯨꯅ ꯉꯁꯥꯏꯒꯤ ꯂꯩꯁꯥꯕꯤ ꯑꯗꯨ ꯑꯁꯨꯝ ꯅꯤꯡꯁꯤꯡꯗꯨꯅ ꯂꯩꯔꯝꯃꯤ꯫ ꯃꯥꯕꯨ ꯌꯥꯝꯅ ꯄꯥꯝꯂꯝꯃꯤ꯫ ꯑꯗꯨꯒ ꯍꯌꯦꯡ ꯉꯟꯇꯥ ꯆꯠꯇꯨꯅ ꯁꯈꯤꯗ ꯍꯥꯏꯅꯔꯨꯔꯒꯦ ꯈꯜꯂꯝꯃꯤ꯫ ꯑꯃꯨꯛꯁꯨ ꯉꯁꯥꯏ ꯃꯥꯒꯤ ꯃꯅꯝ ꯅꯝꯊꯤꯕꯗꯨꯗ ꯏꯀꯥꯏꯖꯔꯝꯃꯤ꯫ ꯊꯣꯞꯄꯅ ꯈꯜꯂꯤ, "ꯑꯩꯕꯨ ꯉꯁꯥꯏꯒꯤ ꯅꯨꯄꯤ ꯑꯗꯨ ꯄꯥꯝꯗꯤ ꯑꯣꯟꯊꯣꯛꯅ ꯄꯥꯝꯈ꯭ꯔꯦꯗ꯫ ꯑꯩꯗꯤ ꯃꯥꯅꯕꯨ ꯏꯅꯥꯛꯇ ꯂꯩꯔꯕꯗꯤ ꯃꯥꯅ ꯍꯥꯏꯔꯤꯈꯩ ꯂꯣꯏꯅ ꯏꯜꯂꯅꯤ꯫ ꯑꯩꯕꯨ ꯍꯌꯦꯡ ꯏꯅꯦ ꯁꯈꯤꯒꯤ ꯃꯅꯥꯛꯇ ꯆꯠꯇꯨꯅ ꯑꯩꯅ ꯄꯥꯝꯃꯤꯕ ꯅꯨꯄꯤꯁꯦ ꯍꯥꯏꯔꯨꯗꯕ ꯌꯥꯗꯦ꯫ ꯑꯄꯥꯝꯕ ꯅꯨꯄꯤ ꯐꯪꯒꯦ ꯍꯥꯏꯔꯕꯗꯤ ꯈꯔꯁꯨ ꯏꯀꯥꯏ ꯈꯪꯗꯕ ꯇꯥꯔꯦꯗꯅ꯫" ꯑꯁꯤ ꯍꯥꯏꯗꯨꯅ ꯃꯇꯣꯝꯇ ꯃꯣꯃꯣꯟ ꯃꯣꯃꯣꯟ ꯅꯣꯛꯂꯝꯃꯤ꯫ ꯑꯁꯨꯝꯅ ꯊꯣꯞꯄꯗꯣ ꯅꯣꯡꯉꯥꯟꯕ ꯉꯥꯏꯔꯝꯃꯤ꯫ ꯅꯣꯡꯉꯥꯜꯂꯗꯨꯅ ꯃꯤ ꯂꯣꯏꯅꯃꯛ ꯃꯥꯒꯤ ꯃꯥꯒꯤ ꯊꯕꯛ ꯇꯧꯅꯔꯝꯃꯤ꯫ ꯊꯣꯞꯄꯁꯨ ꯃꯥꯅ ꯍꯨꯔꯥꯜꯂꯛꯄ ꯁꯅꯥ ꯂꯨꯄꯥꯁꯤꯡꯗꯣ ꯁꯅꯥ ꯀꯥꯏꯐꯝꯗ ꯂꯥꯛꯇꯨꯅ ꯀꯥꯏꯊꯣꯛꯂꯝꯃꯤ꯫ ꯑꯗꯨꯒ ꯁꯈꯤꯒꯤ ꯄꯣꯠꯐꯝ ꯇꯝꯅ ꯂꯥꯛꯂꯝꯃꯤ꯫ ꯊꯣꯞꯄꯅ, "ꯏꯅꯦ, ꯆꯥ ꯕꯣꯔꯥ ꯈꯔ ꯄꯤꯕꯤꯌꯨ꯫" ꯁꯈꯤꯅ, "ꯍꯣꯏ, ꯍꯣꯏ, ꯏꯕꯨꯡꯉꯣ, ꯑꯗꯣ ꯅꯪꯕꯨ, ꯅꯠꯇꯦ, ꯉꯔꯥꯡ ꯀꯗꯥꯏꯗ ꯆꯪꯉꯨꯔꯒꯦꯕ? ꯃꯅꯝ ꯑꯗꯨꯛ ꯌꯥꯝꯅ ꯅꯝꯊꯤꯔꯤꯕꯗꯨꯕꯣ?" ꯊꯣꯞꯄ ꯏꯀꯥꯏꯕꯗꯤ ꯌꯥꯝꯅ ꯏꯀꯥꯏꯔꯕꯅꯤ, ꯑꯗꯨꯕꯨ ꯈꯨꯝꯗꯕ ꯌꯥꯗꯕꯒꯤ ꯈꯨꯝꯂꯛꯏ, "ꯏꯅꯦ, ꯁꯨꯝꯗꯧꯕꯅꯤ, ꯉꯔꯥꯡꯗꯣ ꯑꯩꯈꯣꯏꯒꯤ ꯃꯃꯥꯡꯗ ꯄꯨꯈ꯭ꯔꯤ ꯑꯃ ꯂꯩꯕꯗꯣ ꯃꯇꯝ ꯀꯨꯏꯅ ꯃꯤ ꯀꯅꯥꯝꯇ ꯏꯁꯤꯡꯗꯣ ꯐꯠꯇ꯭ꯔꯦ ꯍꯥꯏꯗꯨꯅ ꯁꯤꯖꯤꯟꯅꯗꯕꯅꯤ꯫ ꯑꯗꯨꯒꯤ ꯄꯨꯈ꯭ꯔꯤꯗꯣ ꯑꯩꯅ ꯉꯔꯥꯡ ꯍꯦꯛ ꯁꯦꯡꯉꯨꯔꯦ꯫ ꯑꯗꯨꯒꯤ ꯃꯅꯝꯅꯤ ꯏꯅꯦ꯫" ꯁꯈꯤꯅ, "ꯍꯣ ꯍꯣ, ꯑꯗꯨꯕꯨ ꯑꯣꯏꯔꯕꯗꯤ ꯐꯔꯦ꯫ ꯅꯠꯇꯦ, ꯉꯔꯥꯡ ꯂꯥꯛꯂꯝꯕ ꯅꯨꯄꯤ ꯃꯆꯥ ꯑꯅꯤꯗꯣ ꯅꯪꯒꯤ ꯑꯗꯨꯒꯤ ꯃꯅꯝꯗꯨꯗ ꯉꯥꯎꯔꯗꯨꯅ ꯁꯤꯡꯖꯨ ꯕꯣꯔꯥꯒ ꯆꯥꯗꯒꯩ ꯆꯠꯈ꯭ꯔꯦ꯫" ꯊꯣꯞꯄ ꯏꯀꯥꯏꯅ, "ꯏꯅꯦ, ꯑꯗꯣ ꯉꯔꯥꯡ ꯂꯥꯛꯂꯝꯕ ꯂꯩꯁꯥꯕꯤ ꯃꯁꯛ ꯈꯔ ꯐꯖꯕꯗꯣ ꯑꯩ ꯌꯥꯝꯅ ꯄꯥꯝꯖꯔꯦ, ꯌꯥꯝꯅ ꯅꯨꯡꯁꯤꯔꯦ꯫ ꯑꯩ ꯉꯔꯥꯡꯗꯒꯤ ꯃꯥꯇꯕꯨ ꯎꯗꯨꯅ ꯂꯩꯔꯦ꯫ ꯏꯅꯦꯅ ꯅꯨꯡꯁꯤꯕꯤꯗꯨꯅ ꯑꯃꯨꯛꯇ ꯍꯥꯏꯕꯤꯌꯨꯕ ꯌꯥꯔꯒꯗꯤ꯫" ꯁꯈꯤꯅ, "ꯑꯣ, ꯉꯔꯥꯡꯒꯤ ꯂꯩꯁꯥꯕꯤ ꯃꯁꯛ ꯈꯔ ꯐꯖꯕꯗꯣ, ꯑꯗꯨ ꯍꯥꯏꯅꯕꯤꯌꯨ ꯍꯥꯏꯔꯗꯤ ꯅꯪ ꯏꯅꯦꯒꯤ ꯁꯦꯜ ꯈꯔ ꯄꯤꯕ ꯇꯥꯔꯦꯀꯣ, ꯅꯨꯄꯤ ꯍꯥꯏꯕꯤꯕꯒꯤ꯫ ꯑꯗꯣ ꯅꯪꯕꯨ ꯀꯔꯤ ꯃꯤꯡ ꯀꯧꯒꯦ? ꯑꯩꯗꯤ ꯅꯪ ꯉꯔꯥꯡ ꯂꯥꯛꯂꯝꯕꯗꯨꯗꯁꯨ ꯃꯤꯡ ꯍꯪꯍꯧꯗ꯭ꯔꯦ꯫" ꯊꯣꯞꯄꯅ, "ꯏꯅꯦ, ꯑꯩ ꯊꯣꯞꯄ ꯀꯧꯖꯩ, ꯃꯃꯥꯡ ꯂꯩꯀꯥꯏꯗꯒꯤꯅꯤ꯫ ꯏꯅꯦꯅꯕꯨ ꯃꯁꯛ ꯐꯖꯕꯤ ꯅꯨꯄꯤꯗꯣ ꯑꯩꯒꯤꯗꯃꯛ ꯌꯥꯅꯕ ꯍꯥꯏꯅꯕꯤꯅꯤ ꯍꯥꯏꯔꯕꯗꯤ ꯑꯩ ꯏꯅꯦꯅ ꯄꯥꯝꯕ ꯂꯣꯏꯅ ꯄꯤꯖꯒꯦ꯫" ꯑꯁꯤ ꯍꯥꯏꯗꯨꯅ ꯅꯣꯛꯂꯝꯃꯤ꯫ ꯁꯈꯤꯁꯨ ꯊꯣꯞꯄꯁꯦ ꯁꯦꯜ ꯄꯥꯏꯕ ꯅꯨꯄꯥ ꯑꯃ ꯑꯣꯏꯕꯅꯤꯅ ꯊꯣꯞꯄꯅ ꯄꯥꯝꯂꯤꯕ ꯅꯨꯄꯤ ꯑꯗꯣ ꯍꯥꯏꯅꯔꯒꯦ ꯍꯥꯏꯗꯨꯅ ꯌꯥꯔꯝꯃꯤ꯫ ꯑꯁꯨꯝꯅ ꯍꯥꯏꯅꯔꯤꯉꯩ ꯉꯔꯥꯡꯒꯤ ꯂꯩꯁꯥꯕꯤ ꯑꯅꯤ ꯑꯗꯣ ꯑꯃꯨꯛ ꯂꯥꯛꯂꯝꯃꯤ꯫ ꯊꯣꯞꯄ ꯂꯩꯁꯥꯕꯤ ꯑꯅꯤꯗꯨ ꯎꯕꯗ ꯌꯥꯝꯅ ꯏꯀꯥꯏꯔꯝꯃꯤ꯫ ꯑꯗꯨꯒ ꯁꯈꯤꯗ ꯆꯥ ꯕꯣꯔꯥꯒꯤ ꯁꯦꯜ ꯑꯗꯣ ꯄꯤꯔꯝꯗꯨꯅ ꯄ꯭ꯔꯞ ꯄ꯭ꯔꯞ ꯊꯨꯅ ꯆꯠꯈꯤꯔꯝꯃꯤ꯫ ꯊꯣꯞꯄ ꯆꯠꯈ꯭ꯔꯕꯗ ꯂꯩꯁꯥꯕꯤꯁꯤꯡꯗꯨꯅ, "ꯏꯅꯦ, ꯑꯁꯤꯕꯨ ꯉꯔꯥꯡꯒꯤ ꯃꯅꯝ ꯌꯥꯝꯅ ꯅꯝꯊꯤꯕ ꯅꯨꯄꯥꯗꯨ ꯅꯠꯇ꯭ꯔꯣ? ꯉꯁꯤꯗꯤ ꯃꯥꯒꯤ ꯃꯅꯝꯗꯣ ꯈꯔ ꯐꯔ ꯃꯥꯜꯂꯦ" ꯍꯥꯏꯗꯨꯅ ꯃꯈꯣꯏ ꯅꯣꯛꯂꯝꯃꯤ꯫ ꯁꯈꯤꯅ, "ꯍꯣ, ꯑꯗꯣ ꯑꯁꯤꯒꯤ ꯊꯣꯞꯄ ꯍꯥꯏꯕ ꯅꯨꯄꯥ ꯃꯆꯥꯁꯦ ꯃꯕꯨꯛꯇꯤ ꯌꯥꯝꯅ ꯐꯩꯅꯦ, ꯁꯦꯜꯁꯨ ꯄꯥꯏ ꯍꯥꯏ꯫ ꯑꯗꯣ ꯅꯨꯄꯥ ꯑꯁꯤꯅ ꯅꯈꯣꯏ ꯑꯅꯤꯒꯤ ꯃꯔꯛꯇ ꯑꯃꯗꯤ ꯑꯩꯉꯣꯟꯗ ꯍꯥꯏꯕꯤꯌꯨ ꯍꯥꯏꯔꯝꯃꯤ꯫ ꯀꯃꯥꯏꯅ ꯇꯧꯁꯦꯕ?" ꯑꯁꯤ ꯍꯥꯏꯗꯨꯅ ꯁꯈꯤ ꯅꯣꯛꯇꯨꯅ ꯍꯥꯏꯔꯛꯏ꯫ ꯂꯩꯁꯥꯕꯤ ꯑꯃꯅ, "ꯏꯅꯦ, ꯀꯅꯥꯅꯣ ꯃꯥꯅ ꯍꯥꯏꯔꯤꯕꯗꯨꯕꯣ? ꯑꯩꯗꯤ ꯇꯜꯂꯤ, ꯑꯁꯤꯒꯤ ꯅꯨꯄꯥꯁꯦ ꯃꯊꯣꯡ ꯀꯌꯥꯝ ꯆꯥꯔꯝꯗꯧ ꯃꯥꯟꯗꯦ꯫" ꯁꯈꯤꯅ, "ꯑꯣ, ꯅꯪꯕꯨꯗꯤ ꯅꯠꯇꯤꯌꯦ, ꯅꯃꯥꯟꯅꯕꯤ ꯑꯃ ꯃꯁꯛ ꯐꯖꯕꯤꯁꯦ, ꯑꯁꯤꯅꯦ ꯊꯣꯞꯄꯅ ꯄꯥꯝꯃꯤ ꯅꯨꯡꯁꯤ ꯍꯥꯏꯔꯝꯃꯤꯁꯦ꯫" ꯂꯩꯁꯥꯕꯤꯗꯨꯅ, "ꯏꯁ ꯏꯅꯦ, ꯑꯩꯗꯤ ꯇꯜꯂꯤꯗ, ꯑꯁꯤꯕꯨ ꯅꯨꯄꯥꯅꯤ ꯀꯥꯏꯅ ꯃꯅꯝ ꯏꯅꯝ ꯅꯝꯊꯤꯔꯗꯅ ꯑꯩ ꯃꯥꯒ ꯂꯩꯃꯤꯟꯅꯕꯒ ꯉꯝꯂꯣꯏ꯫" ꯑꯁꯨꯝꯅ ꯇꯜꯂꯦ ꯍꯥꯏꯗꯨꯅ ꯂꯩꯁꯥꯕꯤ ꯑꯗꯨꯅ ꯌꯥꯔꯛꯂꯝꯗꯦ꯫ ꯁꯈꯤꯅ ꯅꯨꯄꯥꯁꯤ ꯐꯩ ꯍꯥꯏꯗꯨꯅ ꯊꯦꯝꯕꯗꯁꯨ ꯌꯥꯔꯝꯗꯦ꯫ ꯁꯈꯤꯁꯨ ꯎꯄꯥꯏ ꯂꯩꯇ꯭ꯔꯗꯨꯅ, "ꯍꯣꯏ ꯍꯣꯏ, ꯐꯔꯦ ꯐꯔꯦ, ꯅꯪꯅꯕꯨ ꯌꯥꯗ꯭ꯔꯕꯗꯤ ꯑꯩ ꯌꯥꯗ꯭ꯔꯦ ꯍꯥꯏꯈ꯭ꯔꯒꯦ꯫" ꯂꯩꯁꯥꯕꯤꯁꯤꯡꯗꯨꯁꯨ ꯁꯤꯡꯖꯨ ꯕꯣꯔꯥ ꯈꯔ ꯂꯩꯔꯗꯨꯅ ꯃꯌꯨꯝꯗ ꯍꯟꯈ꯭ꯔꯦ꯫ ꯁꯈꯤꯅ, "ꯑꯩꯅꯗꯤ ꯊꯣꯞꯄꯁꯤꯗ ꯌꯥꯔꯗꯤ ꯄꯤꯕꯤꯒꯦ ꯈꯟꯕꯅꯤ, ꯐꯕꯁꯤꯗ, ꯌꯥꯗ꯭ꯔꯗꯤ ꯌꯥꯗ꯭ꯔꯦꯗꯅ," ꯑꯁꯤ ꯍꯥꯏꯗꯨꯅ ꯕꯣꯔꯥ ꯍꯧꯔꯤ꯫ ꯀꯥꯏꯗꯒꯤꯅꯣ ꯈꯪꯍꯧꯗꯦ, ꯊꯣꯞꯄꯗꯣ ꯁꯠ ꯑꯃꯨꯛ ꯂꯥꯛꯇꯨꯅ, "ꯏꯅꯦ, ꯀꯃꯥꯏꯅ ꯇꯧꯔꯦ? ꯍꯥꯏꯅꯕꯤꯔꯕꯣ? ꯌꯥꯔꯕ꯭ꯔꯥ ꯏꯅꯦ?" ꯁꯈꯤꯅ, "ꯊꯣꯞꯄ, ꯌꯥꯗꯦꯗ꯫ ꯑꯣ, ꯅꯪꯁꯦ ꯄꯥꯝꯗꯦꯌꯦ꯫ ꯅꯪ ꯉꯔꯥꯡ ꯃꯅꯝ ꯌꯥꯝꯅ ꯐꯖꯩꯗꯅ, ꯑꯗꯨꯒꯤ ꯄꯥꯝꯗꯦꯌꯦ꯫ ꯑꯗꯨꯒꯤ ꯁꯔꯨꯛ ꯅꯪ ꯑꯇꯣꯞꯄ ꯅꯨꯄꯤ ꯑꯃ ꯑꯣꯏꯅ ꯌꯦꯡꯁꯤ꯫ ꯏꯅꯦ ꯍꯥꯏꯅꯕꯤꯒꯦ, ꯅꯪꯒꯤ ꯅꯨꯄꯤꯗꯣ ꯅꯪꯅ ꯑꯄꯥꯝꯕꯗ ꯍꯥꯏꯌꯨ ꯍꯥꯏꯔꯝꯃꯤ꯫" ꯊꯣꯞꯄꯗꯣ ꯃꯥꯅ ꯄꯥꯝꯖꯕ ꯅꯨꯄꯤꯗꯣ ꯍꯥꯏꯕꯗ ꯌꯥꯔꯛꯇꯦ ꯍꯥꯏꯕꯗꯨꯗ ꯋꯥꯈꯜ ꯈꯔ ꯅꯨꯡꯉꯥꯏꯇꯅ ꯏꯄꯪ ꯄꯪꯅ ꯍꯥꯏꯔꯛꯏ, "ꯏꯅꯦ, ꯈꯪꯗꯦꯗ, ꯑꯩꯅꯗꯤ ꯃꯥꯅ ꯀꯩꯒꯨꯝꯕ ꯌꯥꯔꯛꯂꯕꯗꯤ ꯑꯩꯗꯤ ꯃꯥꯒꯤ ꯑꯄꯥꯝꯕꯗ ꯊꯨꯡꯍꯟꯒꯦ, ꯅꯨꯡꯉꯥꯏꯅ ꯊꯝꯒꯦ ꯈꯜꯂꯒ꯫ ꯌꯥꯔꯦꯗ ꯏꯅꯦ, ꯍꯧꯖꯤꯛꯇꯤ ꯑꯩ ꯅꯨꯄꯤ ꯑꯃ ꯑꯃꯨꯛ ꯑꯄꯥꯝꯕ ꯂꯩꯔꯀꯥꯟꯗ ꯍꯥꯏꯔꯒꯦ꯫" ꯑꯁꯤ ꯍꯥꯏꯔꯝꯗꯨꯅ ꯊꯣꯞꯄꯗꯣ ꯃꯌꯨꯝꯗ ꯆꯠꯈꯤꯔꯝꯃꯤ꯫ ꯁꯈꯤꯅ, "ꯏꯁ, ꯀꯌꯥꯗ ꯆꯝꯖꯈ꯭ꯔꯕ ꯄꯪꯈ꯭ꯔꯕ ꯑꯉꯥꯡꯅꯣꯅꯦ ꯊꯣꯞꯄꯁꯦ꯫ ꯃꯁꯦ ꯑꯩꯅꯒ ꯏꯆꯥꯅꯨꯄꯤ ꯃꯁꯛ ꯐꯖꯕ ꯑꯃꯒ ꯄꯣꯛꯂꯝꯂꯕꯗꯤ ꯊꯣꯞꯄꯁꯤꯗ ꯄꯤꯁꯤꯟꯕ ꯌꯥꯔꯕꯅꯤ꯫ ꯈꯪꯗ꯭ꯔꯦꯗ, ꯏꯆꯥꯅꯨꯄꯤ ꯑꯃꯈꯛ ꯌꯥꯎꯕꯁꯤꯁꯨ ꯃꯁꯛꯁꯦ ꯍꯥꯏꯖꯤꯟꯗꯅ ꯊꯤꯔꯕꯅꯤꯅ ꯅꯨꯄꯥ ꯀꯅꯥꯅꯁꯨ ꯄꯥꯝꯃꯤ ꯍꯥꯏꯔꯛꯇ꯭ꯔꯦ꯫ ꯑꯗꯨꯕꯨ ꯑꯩꯁꯨ ꯊꯣꯞꯄꯁꯦ ꯏꯌꯥ ꯑꯣꯏꯕ ꯄꯥꯝꯃꯤ꯫ ꯑꯗꯨꯅ ꯊꯣꯞꯄꯗ ꯏꯆꯥꯅꯨꯄꯤꯁꯦ ꯄꯥꯝꯍꯟꯅꯕ ꯇꯧꯗꯕ ꯌꯥꯗ꯭ꯔꯦ꯫" ꯑꯁꯤ ꯍꯥꯏꯗꯨꯅ ꯁꯈꯤꯗꯣ ꯃꯊꯟꯇ ꯋꯥꯈꯜ ꯅꯨꯡꯉꯥꯏꯔꯝꯃꯤ꯫ ꯁꯣꯝꯗꯅ ꯊꯣꯞꯄꯗꯨ ꯃꯌꯨꯝ ꯍꯜꯂꯗꯨꯅ ꯃꯥꯅ ꯄꯥꯝꯖꯕ ꯅꯨꯄꯤꯗꯨꯅ ꯌꯥꯕꯤꯔꯛꯇ꯭ꯔꯦ ꯍꯥꯏꯗꯨꯅ ꯋꯥꯈꯜ ꯌꯥꯝꯅ ꯅꯨꯡꯉꯥꯏꯔꯝꯗꯦ꯫ ꯅꯨꯃꯤꯠ ꯈꯔꯅꯤꯗꯤ ꯊꯣꯞꯄꯗꯣ ꯋꯥꯈꯜ ꯅꯨꯡꯉꯥꯏꯇ꯭ꯔꯗꯨꯅ ꯆꯥꯕ ꯊꯛꯄꯁꯨ ꯌꯥꯔꯝꯗꯦ꯫ ꯑꯁꯨꯝꯅ ꯅꯨꯃꯤꯠ ꯈꯔꯅꯤꯗꯤ ꯊꯣꯞꯄꯗꯣ ꯍꯨꯔꯥꯟꯕ ꯆꯠꯂꯝꯗꯦ꯫ ꯃꯥꯒꯤ ꯍꯥꯟꯅꯒꯤ ꯍꯨꯔꯥꯜꯂꯨꯕ ꯄꯣꯠ ꯆꯩꯁꯤꯡꯗꯣ ꯀꯥꯏꯊꯣꯛꯇꯨꯅ ꯊꯣꯞꯄꯗꯨ ꯃꯌꯨꯝ ꯐꯖꯕ ꯑꯃ ꯁꯥꯔꯝꯃꯤ꯫ ꯑꯗꯨꯒ ꯅꯨꯄꯤꯅ ꯄꯥꯝꯅꯕꯅꯤ ꯍꯥꯏꯗꯨꯅ ꯃꯐꯤ ꯃꯔꯣꯜ ꯁꯦꯠ ꯆꯥꯕ ꯍꯧꯔꯛꯂꯦ꯫ ꯂꯩꯀꯥꯏꯒꯤ ꯃꯤꯌꯥꯝꯅ ꯊꯣꯞꯄꯕꯨ ꯄꯥꯝꯅꯕ ꯍꯧꯔꯛꯂꯝꯃꯤ꯫ ꯂꯩꯀꯥꯏꯒꯤ ꯂꯩꯁꯥꯕꯤꯁꯤꯡꯅ ꯊꯣꯞꯄꯗ ꯄꯥꯝꯗꯨꯅ ꯂꯩꯅꯤꯡꯕ, ꯃꯆꯥꯅꯨꯄꯤ ꯄꯤꯅꯤꯡꯕ ꯀꯌꯥ ꯍꯧꯔꯛꯂꯝꯃꯤ꯫ ꯃꯁꯤꯒꯤ ꯃꯌꯥꯝꯁꯤ ꯎꯕꯗ ꯊꯣꯞꯄꯗꯣ ꯃꯥꯅ ꯄꯥꯝꯖꯕ ꯅꯨꯄꯤ ꯑꯃ ꯈꯟꯗꯨꯅ ꯂꯨꯍꯣꯡꯂꯒꯦ ꯈꯜꯂꯝꯃꯤ, ꯑꯗꯨꯒ ꯅꯨꯡꯉꯥꯏꯅ ꯂꯩꯔꯒꯦ ꯈꯜꯂꯝꯃꯤ꯫ ꯅꯣꯡꯃ ꯊꯣꯞꯄꯗꯨ ꯁꯈꯤꯒꯤ ꯁꯤꯡꯖꯨ ꯄꯣꯠꯐꯝꯗ ꯂꯥꯛꯇꯨꯅ ꯁꯤꯡꯖꯨ ꯕꯣꯔꯥ ꯆꯥꯔꯝꯃꯤ꯫ ꯃꯇꯝꯁꯤꯗ ꯁꯈꯤꯒꯤ ꯃꯆꯥꯅꯨꯄꯤ ꯑꯃꯈꯛ ꯂꯩꯕꯗꯣ ꯃꯃꯥꯒꯤ ꯃꯅꯥꯛꯇ ꯂꯥꯛꯂꯝꯃꯤ꯫ ꯊꯣꯞꯄꯗꯣ ꯁꯈꯤꯒꯤ ꯃꯆꯥꯅꯨꯄꯤꯗꯨ ꯎꯕꯗ ꯃꯁꯛ ꯊꯤꯃꯟꯕꯗꯨꯗ ꯌꯥꯝꯅ ꯇꯜꯂꯝꯃꯤ꯫ ꯁꯈꯤꯒꯤ ꯃꯆꯥꯅꯨꯄꯤꯅ, "ꯏꯃꯥ, ꯑꯦꯟꯁꯥꯡꯗꯣ ꯀꯔꯤ ꯊꯣꯡꯉꯨ ꯍꯥꯏꯅꯣ?" ꯁꯈꯤꯅ, "ꯑꯣ ꯏꯕꯦꯝꯃ, ꯅꯪꯅ ꯆꯥꯅꯤꯡꯕ ꯑꯃ ꯍꯦꯛ ꯊꯣꯡꯉꯨ꯫ ꯏꯕꯦꯝꯃ, ꯌꯦꯡꯉꯨ, ꯇꯨ, ꯑꯁꯤꯗ ꯐꯝꯂꯤꯕ ꯅꯨꯄꯥꯁꯦ ꯁꯦꯜꯒ ꯄꯥꯏꯈ꯭ꯔꯕ ꯅꯨꯄꯥꯅꯤ꯫ ꯑꯁꯤꯗ ꯂꯩꯔꯒꯗꯤ ꯅꯪ ꯌꯥꯝꯅ ꯅꯨꯡꯉꯥꯏꯒꯗꯧꯔꯤꯕꯅꯤ꯫ ꯅꯪ ꯄꯥꯝꯕ꯭ꯔꯥ ꯌꯦꯡꯉꯨ ꯇꯨ꯫" ꯃꯆꯥꯅꯨꯄꯤꯅ, "ꯏꯃꯥ, ꯑꯩꯒꯤ ꯁꯛ ꯈꯨꯊꯤꯁꯤꯗ ꯄꯥꯝꯕꯨ ꯄꯥꯝꯕꯤꯒꯗ꯭ꯔꯥ? ꯑꯩꯗꯤ ꯏꯀꯥꯏꯖꯩꯗ꯫" ꯑꯁꯨꯝꯅ ꯃꯃꯥ ꯃꯆꯥ ꯍꯥꯏꯅꯔꯤꯉꯩ ꯊꯣꯞꯄꯗꯣ ꯄꯣꯠꯐꯝꯗꯨꯗ ꯀꯨꯏꯅ ꯂꯩꯅꯤꯡꯗ꯭ꯔ ꯃꯥꯜꯂꯦ, ꯆꯠꯂꯒꯦ ꯍꯥꯏꯗꯨꯅ ꯆꯠꯈꯤꯔꯝꯃꯤ꯫ ꯁꯈꯤꯅ, "ꯍꯥꯏꯃ ꯍꯥꯏꯃ, ꯀꯔꯤꯅꯣꯅꯦ ꯊꯣꯞꯄ, ꯅꯪꯕꯨ ꯆꯠꯂꯒꯦ ꯍꯥꯏꯔꯤꯕ꯭ꯔꯣ? ꯑꯩꯒꯤ ꯏꯆꯥꯅꯨꯄꯤꯅꯤ, ꯁꯛ ꯈꯪꯅꯧꯁꯦ, ꯁꯅꯥꯇꯣꯝꯕꯤ ꯀꯧꯏ꯫" ꯊꯣꯞꯄꯗꯣ ꯏꯄꯪ ꯄꯪꯕ ꯃꯈꯩ ꯍꯥꯏꯔꯛꯏ, "ꯑꯣ, ꯏꯅꯦꯒꯤ ꯏꯆꯥꯅꯨꯄꯤ ꯑꯣꯏꯔꯦ꯫ ꯏꯅꯦꯗꯧꯅ ꯃꯁꯛ ꯌꯥꯝꯅ ꯊꯤꯅ꯫ ꯏꯅꯦ, ꯀꯔꯤꯒꯨꯝꯕ ꯏꯅꯦꯒꯤ ꯏꯆꯥꯅꯨꯄꯤꯁꯤꯅꯒ ꯀꯣꯏꯅꯁꯦꯒ ꯍꯥꯏꯔꯗꯤ ꯑꯩꯗꯤ ꯀꯣꯏꯔꯣꯏ꯫ ꯃꯁꯛ ꯈꯨꯊꯤꯁꯤꯒ ꯍꯧꯗꯣꯡ ꯂꯝꯕꯣꯏꯕꯤ, ꯉꯥꯔꯤ ꯆꯐꯨ ꯀꯣꯠꯂꯨꯕꯤ ꯍꯦꯛ ꯃꯥꯜꯂꯗꯅ꯫ ꯑꯩ ꯏꯅꯦꯒꯤ ꯏꯆꯥꯅꯨꯄꯤꯁꯦ ꯁꯛꯀ ꯈꯪꯅꯅꯤꯡꯗꯦꯍꯦ꯫ ꯑꯩ ꯀꯤꯕ ꯑꯃ ꯌꯥꯎꯏ ꯃꯥ ꯎꯕꯗ꯫" ꯁꯈꯤ ꯁꯥꯎꯅ ꯍꯥꯏꯔꯛꯏ, "ꯍꯦ ꯊꯣꯞꯄ, ꯅꯪꯅ ꯏꯆꯥꯗꯒꯤ ꯀꯔꯤ ꯍꯦꯜꯂꯗꯅ? ꯏꯆꯥꯕꯨ ꯍꯧꯗꯣꯡ ꯂꯝꯕꯣꯏꯕꯤ, ꯆꯐꯨ ꯀꯣꯠꯂꯨꯕꯤ ꯃꯥꯜꯂꯦ ꯀꯥꯏꯅ ꯅꯪ!" ꯑꯁꯤ ꯍꯥꯏꯗꯨꯅ ꯃꯥꯅ ꯐꯝꯂꯤꯕ ꯐꯥꯟꯗꯨꯅ ꯂꯪꯉꯛꯏ꯫ ꯐꯥꯟꯗꯨꯅ ꯊꯣꯞꯄꯒꯤ ꯈꯣꯡꯒꯤ ꯈꯨꯃꯤꯠꯇ ꯄꯥꯜꯂꯝꯃꯤ꯫ ꯊꯣꯞꯄ ꯁꯥꯎꯅ ꯁꯦꯛ ꯁꯦꯛꯇꯨꯅ ꯆꯦꯜꯂꯒ ꯂꯥꯎꯔꯝꯃꯤ, "ꯍꯣ ꯏꯅꯦ, ꯅꯆꯥꯅꯨꯄꯤ ꯊꯤꯌꯦꯕꯨ ꯊꯤ ꯍꯥꯏꯕꯅꯤ, ꯁꯥꯎꯕꯨ ꯁꯥꯎꯕ꯭ꯔꯥ ꯀꯩꯅꯣ?" ꯑꯁꯤ ꯍꯥꯏꯗꯨꯅ ꯀꯔꯦꯝꯅꯔꯗꯨꯅ ꯆꯦꯟꯈꯤꯔꯝꯃꯤ꯫ ꯑꯁꯨꯝꯅ ꯊꯣꯞꯄꯗꯣ ꯑꯁꯨꯝ ꯑꯅꯥꯕꯗꯨ ꯈꯥꯡꯖꯤꯟꯗꯨꯅ ꯆꯦꯜꯂꯒ ꯂꯥꯛꯄꯅ ꯃꯌꯨꯝ ꯌꯧꯔꯝꯗꯥꯏ ꯃꯈꯥ ꯂꯩꯀꯥꯏꯒꯤ ꯂꯩꯁꯥꯕꯤ ꯃꯁꯛ ꯃꯇꯧ ꯐꯖꯕꯤ ꯊꯔꯣꯗꯣ ꯍꯦꯛ ꯊꯦꯡꯅꯔꯝꯃꯤ꯫ ꯊꯔꯣꯕꯨ ꯌꯦꯡ ꯌꯦꯡꯗꯨꯅ ꯆꯠꯄꯗ ꯊꯣꯛꯄꯗꯣ ꯈꯨꯗꯤ ꯑꯃꯨꯛ ꯊꯤꯖꯤꯜꯂꯝꯃꯤ꯫ ꯊꯣꯛꯄ ꯅꯥꯔꯗꯨꯅ, "ꯏꯁ, ꯀꯔꯤꯅꯣ? ꯑꯁꯣꯝꯗꯒꯤ ꯐꯥꯟꯅ ꯀꯟꯅ ꯊꯣꯝꯂꯛꯄꯒꯤ ꯅꯥꯔꯤꯉꯩꯁꯤꯗ ꯈꯨꯗꯤ ꯑꯃꯨꯛ ꯊꯤꯖꯤꯜꯂꯦ, ꯅꯥꯕꯅ ꯂꯣꯏꯔꯦ!" ꯑꯁꯤ ꯍꯥꯏꯗꯨꯅ ꯊꯣꯛꯄꯗꯣ ꯃꯌꯨꯝ ꯌꯧꯅꯕ ꯆꯠꯈꯤꯔꯝꯃꯤ꯫ ꯁꯣꯝꯗꯅ ꯊꯔꯣꯗꯣ ꯉꯁꯥꯏ ꯊꯣꯛꯄꯅ ꯃꯥꯕꯨ ꯌꯦꯡ ꯌꯦꯡꯗꯨꯅ ꯆꯠꯄꯗ ꯈꯨꯗꯤ ꯊꯤꯖꯤꯟꯕꯗꯨ ꯅꯤꯡꯁꯤꯡ ꯅꯤꯡꯁꯤꯡꯗꯨꯅ ꯅꯣꯛꯂꯝꯃꯤ꯫ ꯑꯗꯨꯒ ꯊꯣꯛꯄꯒꯤ ꯏꯆꯝ ꯆꯝꯖꯕ, ꯏꯄꯪ ꯄꯪꯖꯕ ꯃꯇꯧꯗꯨꯗ ꯅꯨꯡꯁꯤꯔꯝꯃꯤ꯫ ꯊꯣꯛꯄꯗꯣ ꯃꯌꯨꯝ ꯌꯧꯔꯗꯨꯅ ꯃꯥꯒꯤ ꯑꯅꯥꯕ ꯑꯗꯨꯗ ꯍꯤꯗꯥꯛ ꯀꯌꯥ ꯊꯣꯝꯗꯨꯅ ꯑꯅꯥꯕ ꯑꯗꯣ ꯐꯅꯕ ꯍꯣꯠꯅꯔꯝꯃꯤ꯫ ꯅꯨꯃꯤꯠ ꯈꯔꯅꯤꯗꯤ ꯊꯣꯛꯄꯗꯣ ꯑꯅꯥꯕꯅ ꯃꯔꯝ ꯑꯣꯏꯔꯒ ꯌꯨꯝꯗꯒꯤ ꯃꯄꯥꯟ ꯊꯣꯛꯂꯝꯗꯦ꯫ ꯑꯗꯨꯕꯨ ꯃꯥꯒꯤ ꯋꯥꯈꯜꯗ ꯊꯔꯣꯕꯨꯗꯤ ꯑꯗꯨꯃꯛ ꯅꯤꯡꯁꯤꯡꯂꯝꯃꯤ꯫ ꯃꯥꯅ ꯅꯥꯕ ꯍꯦꯛ ꯐꯕꯒ ꯊꯔꯣꯒꯤ ꯃꯅꯥꯛꯇ ꯆꯠꯇꯨꯅ ꯊꯔꯣꯗ ꯅꯨꯡꯁꯤ ꯐꯣꯡꯗꯣꯛꯂꯨꯒꯦ ꯍꯥꯏꯗꯨꯅ ꯋꯥꯈꯜ ꯅꯨꯡꯉꯥꯏꯅ ꯂꯩꯔꯝꯃꯤ꯫ ꯑꯁꯨꯝꯅ ꯃꯇꯝ ꯈꯔ ꯍꯧꯈ꯭ꯔꯕ ꯇꯨꯡꯗ ꯊꯣꯛꯄꯗꯣ ꯅꯥꯕ ꯐꯔꯛꯇꯨꯅ ꯊꯔꯣꯍꯣꯏꯒꯤ ꯂꯩꯀꯥꯏꯗ ꯊꯔꯣꯕꯨ ꯎꯅꯕ ꯂꯥꯛꯂꯝꯃꯤ꯫ ꯊꯔꯣ ꯃꯃꯥꯟꯅꯕꯤ ꯈꯔꯒ ꯂꯩꯀꯥꯏꯒꯤ ꯄꯨꯈ꯭ꯔꯤꯗ ꯁꯅꯥꯕꯨꯟ ꯑꯃꯃꯝ ꯄꯥꯏꯗꯨꯅ ꯏꯁꯤꯡ ꯁꯣꯛꯄ ꯂꯥꯛꯂꯝꯃꯤ꯫ ꯊꯣꯛꯄ ꯊꯔꯣ ꯎꯕꯗ ꯏꯀꯥꯏꯅ ꯃꯇꯨꯡꯗ ꯏꯟꯅꯔꯛꯇꯨꯅ ꯍꯥꯏꯔꯛꯏ, "ꯃꯇꯥꯏ ꯊꯪꯕꯤ ꯏꯕꯦꯝꯃ, ꯅꯪꯒꯤ ꯅꯃꯤꯡ ꯀꯔꯤ ꯀꯧꯕꯒꯦ?" ꯊꯔꯣꯒꯤ ꯃꯃꯥꯟꯅꯕꯤꯁꯤꯡꯗꯨꯅ, "ꯍꯣ, ꯃꯇꯥꯏ ꯊꯪꯕꯤ ꯀꯅꯥꯅꯣ? ꯃꯇꯥꯏ ꯊꯪꯕꯤ ꯑꯅꯤꯅꯦ, ꯀꯔꯝꯕꯅꯣ ꯏꯕꯨꯡ?" ꯑꯁꯤ ꯍꯥꯏꯗꯨꯅ ꯃꯈꯣꯏ ꯄꯨꯂꯞ ꯅꯣꯛꯂꯝꯃꯤ꯫ ꯊꯣꯛꯄ ꯏꯀꯥꯏꯅ, "ꯐꯅꯦꯛ ꯑꯉꯥꯡꯕ ꯁꯦꯠꯄꯤ ꯏꯆꯟ ꯑꯁꯤꯕꯨꯅꯦ꯫ ꯑꯩꯗꯤ ꯅꯍꯥꯟ ꯅꯣꯡꯃ ꯃꯥꯕꯨ ꯎꯔꯨꯕ ꯃꯤꯀꯨꯞꯇꯒꯤ ꯑꯩꯗꯤ ꯃꯥꯒꯤ ꯋꯥꯈꯜꯗ ꯈꯟꯗꯨꯅ ꯂꯩꯔꯕꯅꯤ꯫ ꯑꯗꯨꯅ ꯌꯥꯔꯗꯤ ꯅꯨꯖꯥ ꯅꯪꯒꯤ ꯀꯣꯂꯣꯏ ꯃꯤꯡꯂꯦꯟ ꯑꯃꯨꯛꯇꯪꯗꯤ ꯍꯥꯏꯕꯤꯔꯝꯃꯨꯕ꯫" ꯊꯔꯣꯒꯤ ꯃꯃꯥꯟꯅꯕꯤꯁꯤꯡꯗꯣ ꯊꯣꯛꯄꯒꯤ ꯋꯥꯇꯥꯗꯨꯗ ꯋꯥ ꯋꯥ ꯅꯣꯛꯇꯨꯅ ꯈꯨꯝꯂꯛꯏ, "ꯍꯣꯏ ꯏꯕꯨꯡ, ꯃꯤꯡꯕꯨꯗꯤ ꯍꯥꯏꯔꯒꯦ, ꯑꯗꯣ ꯋꯥ ꯑꯃꯗꯤ ꯍꯥꯟꯅ ꯍꯥꯏꯒꯦ, ꯌꯥꯕꯤꯕ ꯇꯥꯔꯦ꯫" ꯊꯣꯛꯄꯅ, "ꯀꯔꯤ ꯋꯥꯅꯣ? ꯑꯩ ꯁꯣꯏꯗꯅ ꯌꯥꯖꯒꯦ꯫" ꯃꯃꯥꯟꯅꯕꯤꯁꯤꯡꯗꯨꯅ, "ꯏꯕꯨꯡ, ꯏꯇꯥꯁꯦ ꯊꯔꯣ ꯀꯧꯏ꯫ ꯃꯁꯤꯒꯤ ꯈꯨꯟꯒꯤ ꯄꯨꯈ꯭ꯔꯤ ꯑꯁꯤꯗ "ꯏꯇꯥ ꯊꯔꯣꯒꯤ ꯁꯅꯥꯒꯤ ꯈꯨꯖꯤ ꯑꯃ ꯇꯥꯈ꯭ꯔꯦ, ꯑꯃꯨꯛꯇ ꯂꯧꯈꯠꯄꯤꯌꯣ ꯏꯕꯨꯡ꯫" ꯊꯣꯞꯄꯗꯣ, "ꯏꯁ, ꯀꯔꯤꯅꯣꯅꯦ ꯑꯩꯗꯤ? ꯏꯔꯣꯏꯕꯁꯨ ꯍꯩꯇꯦ, ꯀꯝꯗꯧꯅꯤ ꯁꯤꯗꯤ? ꯍꯣꯏ, ꯍꯣꯏ, ꯏꯆꯟ, ꯑꯩ ꯊꯔꯣꯒꯤꯅꯦꯕꯨ ꯍꯥꯏꯔꯕꯗꯤ ꯂꯣꯏꯅ ꯉꯝꯒꯅꯤ꯫" ꯑꯁꯤ ꯍꯥꯏꯗꯨꯅ ꯏꯔꯣꯏꯕꯁꯨ ꯍꯩꯇꯕ ꯊꯣꯞꯄꯗꯣ ꯄꯨꯈ꯭ꯔꯤꯗꯨꯗ ꯆꯣꯡꯊꯈ꯭ꯔꯦ꯫ ꯑꯗꯨꯒ ꯈꯨꯖꯤꯗꯣ ꯊꯤꯔꯝꯃꯤ꯫ ꯑꯗꯨꯕꯨ ꯃꯥꯗꯤ ꯏꯔꯣꯏꯕ ꯍꯩꯇꯕꯅꯤꯅ ꯏꯔꯥꯛꯅꯒꯦ ꯇꯧꯔꯛꯂꯦ꯫ ꯑꯗꯨ ꯎꯕꯗ ꯃꯃꯥꯟꯅꯕꯤꯁꯤꯡꯅ, "ꯑꯣ ꯏꯕꯨꯡ, ꯂꯥꯛꯑꯣ, ꯂꯥꯛꯑꯣ, ꯀꯥꯈꯠꯂꯛꯑꯣ, ꯌꯥꯔꯦ" ꯍꯥꯏꯕ꯫ ꯑꯗꯨꯕꯨ ꯊꯣꯞꯄꯗꯤ ꯀꯥꯈꯠꯂꯛꯄ ꯉꯝꯗꯗꯨꯅ ꯂꯩꯔꯝꯃꯤ꯫ ꯃꯗꯨꯗ ꯊꯔꯣꯗꯣ ꯌꯥꯝꯅ ꯄꯥꯈꯠꯂꯗꯨꯅ, "ꯏꯇꯥ, ꯅꯣꯏꯅ ꯇꯧꯔꯤꯁꯦ, ꯃꯤꯒꯤ ꯃꯆꯥꯁꯦ ꯁꯤꯕ ꯇꯥꯔꯦ, ꯏꯔꯣꯏꯕꯁꯨ ꯍꯩꯇ ꯃꯥꯜꯂꯦ, ꯐꯥꯒꯤꯅꯦꯅ ꯇꯧꯔꯤꯁꯤꯕꯨ꯫" ꯑꯁꯤ ꯍꯥꯏꯔꯝꯗꯨꯅ ꯊꯔꯣꯗꯣ ꯄꯨꯈ꯭ꯔꯤꯗꯨꯗ ꯆꯣꯡꯊꯈ꯭ꯔꯦ꯫ ꯑꯗꯨꯒ ꯊꯣꯞꯄꯗꯣ ꯃꯃꯥꯟꯅꯕꯤꯁꯤꯡꯗꯨꯒꯅ ꯆꯤꯡꯈꯠꯂꯛꯏ꯫ ꯊꯣꯞꯄꯗꯣ ꯊꯔꯣꯒꯤꯗꯃꯛꯇ ꯏꯔꯣꯏꯕ ꯍꯩꯇ꯭ꯔꯕꯁꯨ, ꯃꯥꯒꯤꯗꯃꯛꯇ ꯄꯨꯈ꯭ꯔꯤꯗꯨꯗ ꯆꯣꯡꯊꯈꯤꯕꯗꯣ ꯎꯕꯗ, ꯊꯔꯣꯁꯨ ꯊꯣꯞꯄꯕꯨ ꯍꯥꯟꯅꯗꯒꯤ ꯍꯦꯟꯅ ꯅꯨꯡꯁꯤꯗꯨꯅ, ꯃꯈꯣꯏ ꯑꯅꯤ ꯅꯨꯃꯤꯠ ꯑꯁꯤꯗꯒꯤ ꯅꯨꯡꯁꯤꯅꯈ꯭ꯔꯦ꯫ ꯊꯣꯞꯄꯗꯣ ꯊꯔꯣꯅ ꯌꯥꯕꯤꯔꯛꯄꯗꯒꯤ ꯍꯔꯥꯎꯗꯨꯅ ꯃꯈꯣꯏ ꯑꯅꯤ ꯌꯥꯝꯅ ꯅꯨꯡꯁꯤꯅꯔꯛꯈꯤ꯫ ꯊꯣꯞꯄꯅ ꯃꯥꯅ ꯍꯨꯔꯥꯜꯂꯛꯄ ꯁꯅꯥꯁꯤꯡꯗꯨꯅ ꯊꯔꯣꯒꯤ ꯐꯖꯔꯕ ꯁꯅꯥꯒꯤ ꯈꯨꯖꯤ ꯑꯃ ꯁꯥꯕꯤꯗꯨꯅ ꯊꯔꯣꯗ ꯄꯤꯅꯕ ꯂꯥꯛꯂꯝꯃꯤ꯫ ꯃꯗꯨꯗ ꯂꯝꯕꯤꯗ ꯁꯟ ꯑꯃ ꯁꯖꯤꯛ ꯆꯥꯗꯨꯅ ꯂꯩꯔꯝꯕꯗꯨꯗ ꯊꯣꯞꯄꯅ ꯃꯥꯒꯤ ꯋꯥꯈꯜ ꯑꯃ ꯈꯜꯂꯛꯂꯝꯃꯤ꯫ ꯊꯣꯞꯄꯅ, "ꯑꯁ, ꯁꯟ ꯑꯃ ꯁꯖꯤꯛ ꯆꯥꯔꯦꯅꯦ꯫ ꯁꯟꯒꯤ ꯃꯃꯩꯅ ꯀꯜꯂꯛꯄꯁꯦ ꯅꯨꯃꯤꯠꯇꯨꯃ ꯃꯥꯡꯒꯣꯜ ꯑꯣꯏ ꯍꯥꯏꯕꯅꯤ꯫" ꯑꯁꯤ ꯈꯟꯗꯨꯅ ꯁꯟꯗꯨꯗ ꯃꯅꯥꯛ ꯑꯗꯨꯋꯥꯏꯗ ꯇꯥꯔꯝꯕ ꯁꯥꯖꯩ ꯑꯃꯅ ꯃꯤ ꯆꯨꯝꯅ ꯁꯖꯤꯛ ꯆꯥꯖꯔꯤꯕ ꯁꯟꯗꯨꯗ ꯀꯟꯕꯗꯒꯤ ꯁꯟꯗꯣ ꯈꯪꯕꯣꯏ ꯂꯥꯛꯄꯣꯏ ꯊꯣꯞꯄ ꯇꯝꯅ ꯋꯥꯏꯔꯛꯏ꯫ ꯊꯣꯞꯄꯗꯨ ꯑꯗꯨ ꯎꯕꯗ ꯍꯣꯠꯇꯅ ꯆꯦꯜꯂꯤ꯫ ꯁꯟꯗꯨꯁꯨ ꯁꯥꯎꯔꯗꯨꯅ ꯀꯟꯅ ꯇꯥꯟꯅꯔꯛꯏ꯫ ꯑꯁꯨꯝꯅ ꯁꯨꯝ ꯇꯥꯟꯅꯔꯛꯄꯅ ꯊꯣꯞꯄꯗꯣ ꯎꯄꯥꯏ ꯂꯩꯇ꯭ꯔꯗꯨꯅ ꯃꯣꯡꯁꯣꯡ ꯑꯃꯗ ꯂꯣꯠꯂꯝꯃꯤ꯫ ꯑꯗꯨꯗ ꯍꯨꯏꯒꯤ ꯑꯃꯥꯡꯕ ꯂꯩꯔꯝꯕꯗꯒꯤ ꯃꯈꯨꯠꯇꯣ ꯄꯥꯏꯁꯤꯜꯂꯨꯗꯅ ꯂꯣꯏꯅ ꯇꯩꯔꯝꯃꯤ꯫ ꯁꯟꯗꯨꯁꯨ ꯑꯁꯨꯝ ꯇꯥꯟꯅꯔꯛꯏ꯫ ꯊꯣꯞꯄꯗꯣ ꯑꯁꯨꯝ ꯆꯦꯟꯕꯗ ꯁꯟꯊꯤꯗ ꯑꯃꯨꯛ ꯇꯨꯁꯤꯜꯂꯝꯃꯤ꯫ ꯃꯁꯤꯗꯩꯗꯤ ꯊꯣꯞꯄꯗꯣ ꯃꯁꯥ ꯄꯨꯝꯕ ꯄꯨꯝꯇꯩ ꯇꯩꯔꯝꯃꯤ꯫ ꯑꯗꯨꯒ ꯌꯨꯝ ꯑꯃꯗ ꯆꯦꯟꯁꯤꯟꯗꯨꯅ ꯂꯣꯠꯈꯤꯔꯝꯃꯤ꯫ ꯁꯟꯗꯨꯁꯨ ꯊꯣꯞꯄꯕꯨ ꯎꯔꯛꯇꯕꯗꯒꯤ ꯃꯥꯒꯤ ꯍꯥꯟꯅꯒꯤ ꯁꯖꯤꯛ ꯆꯥꯐꯝ ꯊꯣꯛꯄ ꯆꯥꯗꯨꯅ ꯂꯩꯈꯤꯔꯝꯃꯤ꯫ ꯊꯣꯞꯄꯁꯨ ꯃꯥꯅ ꯆꯪꯂꯨꯔꯤꯕ ꯌꯨꯝꯗꯨꯗ ꯅꯨꯄꯤ ꯑꯃ ꯂꯩꯔꯝꯕꯗꯨꯗ ꯏꯁꯤꯡ ꯈꯔ ꯄꯤꯌꯣ ꯍꯥꯏꯔꯝꯃꯤ꯫ ꯅꯨꯄꯤꯗꯨꯁꯨ ꯏꯁꯤꯡ ꯈꯔ ꯄꯤꯔꯝꯃꯤ꯫ ꯊꯣꯞꯄꯗꯣ ꯏꯁꯤꯡꯗꯨꯅ ꯃꯃꯥꯏ ꯇꯥꯗꯨꯅ ꯅꯣꯡꯈꯠꯂꯛꯄ ꯃꯇꯝꯗꯗꯤ ꯅꯨꯄꯤꯗꯨ ꯊꯔꯣ ꯑꯣꯏꯗꯨꯅ ꯂꯩꯔꯝꯂꯦ꯫ ꯑꯗꯨ ꯎꯕꯗ ꯊꯣꯞꯄꯗꯤ ꯑꯃꯨꯛꯀ ꯍꯦꯟꯅ ꯏꯀꯥꯏꯗꯨꯅ, "ꯊꯔꯣ, ꯑꯩ ꯅꯣꯏ ꯌꯨꯝꯅꯤ ꯈꯪꯗ ꯇꯧꯕꯅꯤ꯫ ꯁꯟꯅ ꯇꯥꯟꯅꯔꯛꯄꯅꯤ꯫ ꯑꯩ ꯆꯠꯂꯒꯦ꯫ ꯑꯩ ꯅꯪꯒꯤ ꯁꯅꯥꯒꯤ ꯈꯨꯖꯤ ꯑꯃ ꯄꯤꯒꯦ ꯍꯥꯏꯗꯨꯅ ꯂꯥꯛꯄꯅꯤ꯫" ꯁꯅꯥꯒꯤ ꯈꯨꯖꯤꯗꯨ ꯄꯨꯊꯣꯛꯇꯨꯅ ꯄꯤꯔꯝꯂꯒ ꯊꯣꯞꯄꯗꯣ ꯏꯀꯥꯏꯃꯟꯕꯗꯒꯤ ꯄ꯭ꯔꯞ ꯄ꯭ꯔꯞ ꯆꯦꯟꯈꯤꯔꯝꯃꯤ꯫ ꯊꯔꯣ ꯅꯣꯛꯇꯨꯅ ꯃꯇꯣꯝꯇ ꯍꯥꯏꯖꯩ, "ꯏꯁ, ꯃꯥꯗꯤ ꯃꯁꯥ ꯄꯨꯝꯕ ꯁꯟꯊꯤꯅ ꯇꯩꯔꯕꯁꯤ ꯐꯥꯎꯕ ꯑꯩꯕꯨ ꯅꯨꯡꯁꯤꯗꯨꯅ ꯁꯅꯥꯒꯤ ꯈꯨꯖꯤ ꯄꯤꯔꯝꯃꯤꯕ꯫ ꯑꯩ ꯊꯣꯞꯄꯁꯦ ꯂꯩꯇꯕ ꯌꯥꯗ꯭ꯔꯦ꯫" ꯑꯁꯨꯝꯅ ꯈꯟꯗꯨꯅ ꯊꯣꯞꯄꯅ ꯃꯥꯕꯨ ꯅꯨꯡꯁꯤꯕꯤꯕꯁꯤ ꯎꯕꯗ ꯊꯔꯣꯅꯁꯨ ꯅꯨꯡꯁꯤꯖꯔꯝꯃꯤ꯫ ꯑꯁꯨꯝꯅ ꯃꯇꯝ ꯈꯔ ꯍꯧꯈ꯭ꯔꯕ ꯃꯇꯨꯡ ꯊꯣꯞꯄ ꯊꯔꯣꯒ ꯂꯨꯍꯣꯡꯂꯝꯃꯤ꯫ ꯃꯈꯣꯏ ꯑꯅꯤ ꯃꯇꯝ ꯈꯔꯗꯤ ꯅꯨꯡꯁꯤ ꯆꯥꯟꯅꯅ ꯂꯩꯃꯤꯟꯅꯔꯝꯃꯤ꯫ ꯑꯗꯨꯕꯨ ꯃꯇꯝ ꯈꯔ ꯂꯩꯔꯒ ꯊꯣꯞꯄꯗꯣ ꯊꯕꯛ ꯁꯨꯡꯁꯨ ꯁꯨꯗꯕꯒꯤ ꯊꯔꯣꯗꯣ ꯏꯁꯧ ꯂꯥꯡꯕ ꯍꯧꯔꯛꯏ꯫ ꯊꯔꯣ ꯁꯥꯎꯅ, "ꯀꯔꯤꯅꯣ ꯑꯩꯒꯤ ꯅꯨꯄꯥꯁꯦ? ꯂꯨꯍꯣꯡꯂꯛꯄ ꯊꯥ ꯑꯃ ꯐꯥꯔꯛꯂꯦ, ꯅꯣꯡꯃꯇ ꯑꯩꯒꯤ ꯅꯨꯄꯥꯁꯤꯅ ꯊꯕꯛ ꯁꯨꯕ ꯆꯠꯄ ꯎꯗꯦ꯫ ꯃꯁꯤ ꯍꯟꯅ ꯍꯜꯂꯛꯈꯤꯁꯅꯨ ꯈꯪꯅꯤ꯫" ꯑꯁꯤ ꯍꯥꯏꯗꯨꯅ ꯆꯥꯛ ꯊꯣꯡꯕ ꯆꯪꯈꯤ꯫ ꯑꯗꯨꯒ ꯑꯦꯟꯁꯥꯡꯗꯣ ꯊꯨꯝꯅ ꯆꯥꯕ ꯌꯥꯗꯕ ꯃꯈꯩ ꯌꯥꯛꯍꯟꯗꯨꯅ ꯆꯥꯂꯨꯛ ꯐꯖꯅ ꯁꯦꯝꯗꯨꯅ ꯊꯝꯂꯝꯃꯤ꯫ ꯉꯥꯏꯍꯥꯛ ꯂꯩꯔꯒ ꯊꯣꯞꯄꯗꯨ ꯍꯜꯂꯛꯇꯨꯅ ꯃꯥꯒꯤ ꯆꯥꯛꯇꯣ ꯆꯥꯕ ꯍꯧꯔꯛꯏ꯫ ꯃꯗꯨꯗ ꯑꯦꯟꯁꯥꯡꯗꯣ ꯊꯨꯝꯅ ꯆꯥꯕ ꯌꯥꯗꯕ ꯃꯈꯩ ꯌꯥꯛꯂꯝꯕꯗꯨꯗ ꯊꯣꯞꯄ ꯁꯥꯎꯅ, "ꯊꯔꯣ! ꯊꯔꯣ! ꯅꯪ ꯀꯗꯥꯏꯗ ꯂꯩ? ꯑꯃꯨꯛꯇ ꯊꯣꯛꯂꯛꯎ ꯂꯥꯎ! ꯏꯟꯁꯥꯡ ꯑꯁꯤꯕꯨ ꯀꯔꯝ ꯍꯥꯏꯅ ꯊꯣꯡꯉꯤꯅꯣ? ꯊꯨꯝꯅ ꯑꯃꯠꯇ ꯆꯥꯕ ꯌꯥꯗ꯭ꯔꯦꯃꯤ!" ꯊꯔꯣ ꯄ꯭ꯔꯞ ꯄ꯭ꯔꯞ ꯊꯣꯔꯛꯇꯨꯅ, "ꯀꯔꯤꯅꯣ ꯅꯨꯄꯥ, ꯊꯕꯛ ꯁꯨꯅꯤꯡꯗ꯭ꯔꯕꯗꯤ ꯑꯗꯨꯃꯥꯏꯅ ꯑꯗꯨꯝ ꯇꯧ ꯇꯥꯕ꯫ ꯊꯕꯛꯇꯣ ꯁꯨꯋꯣ, ꯑꯦꯟꯁꯥꯡ ꯍꯥꯎꯅ ꯍꯥꯎꯅ ꯊꯣꯡꯂꯒ ꯄꯤꯖꯒꯦ꯫" ꯊꯣꯞꯄ ꯁꯥꯎꯅ, "ꯑꯣ, ꯅꯪꯒꯤꯁꯤ ꯑꯩꯅ ꯊꯕꯛ ꯁꯨꯗꯕꯒꯤꯅꯤꯅꯦ꯫ ꯑꯩꯅ ꯊꯕꯛ ꯁꯨꯗ꯭ꯔꯕꯁꯨ ꯑꯩꯅ ꯅꯪꯕꯨ ꯅꯨꯡꯉꯥꯏꯅ ꯊꯝꯂꯤꯁꯤꯗꯤ꯫" ꯊꯔꯣ, "ꯑꯣ, ꯀꯔꯤꯗ ꯅꯨꯡꯉꯥꯏꯅ ꯊꯝꯂꯤꯕ? ꯌꯨꯝꯁꯤꯗ ꯀꯔꯤ ꯀꯔꯤ ꯂꯩꯔꯤꯒꯦ ꯌꯦꯡꯕꯤꯌꯣ꯫ ꯀꯔꯤꯃꯠꯇ ꯍꯦꯛ ꯂꯩꯇ꯭ꯔꯕꯅꯤ꯫ ꯁꯤꯗꯕꯨ ꯊꯕꯛ ꯀꯩꯗ ꯁꯨꯔꯤꯅꯣꯕ? ꯑꯁꯤ ꯍꯥꯏꯗꯨꯅ ꯊꯔꯣꯗꯣ ꯌꯥꯝꯅ ꯁꯥꯎꯅ ꯏꯁꯧ ꯂꯥꯡꯂꯝꯃꯤ꯫ ꯑꯁꯨꯝꯅ ꯊꯣꯞꯄ ꯃꯥꯒꯤ ꯅꯨꯄꯤꯅ ꯉꯥꯡꯃꯟꯕꯗꯒꯤ ꯍꯣꯔꯦꯟꯗꯤ ꯍꯨꯔꯥꯟꯕ ꯆꯠꯀꯦ ꯈꯜꯂꯗꯨꯅ ꯅꯨꯃꯤꯗꯥꯡ ꯇꯥꯔꯛꯄ ꯉꯥꯏꯔꯝꯃꯤ꯫ ꯑꯗꯨꯒ ꯃꯥꯒꯤ ꯅꯨꯄꯤ ꯑꯗꯣ ꯇꯨꯝꯈꯤꯕ ꯃꯇꯝ ꯉꯥꯏꯔꯝꯃꯤ꯫ ꯃꯥꯒꯤ ꯅꯨꯄꯤꯅ ꯇꯨꯝꯈ꯭ꯔꯕ ꯃꯇꯝꯗ ꯊꯣꯞꯄꯗꯣ ꯍꯥꯟꯅꯒꯤ ꯃꯇꯧꯒꯨꯝꯅ ꯍꯨꯔꯥꯟꯕ ꯂꯥꯛꯂꯝꯃꯤ꯫ ꯊꯣꯞꯄ ꯉꯁꯤꯗꯤ ꯃꯃꯥꯡ ꯂꯩꯀꯥꯏꯒꯤ ꯑꯍꯜ ꯏꯅꯥꯛ ꯈꯨꯟꯕꯗꯣ ꯃꯣꯏꯗ ꯑꯣꯏꯅ ꯆꯠꯂꯒꯦ ꯍꯥꯏꯗꯨꯅ ꯃꯈꯣꯏꯔꯣꯝꯗ ꯂꯥꯛꯂꯝꯃꯤ꯫ ꯑꯗꯨꯒ ꯀꯗꯥꯏꯗ ꯆꯪꯐꯝ ꯂꯩꯒꯦ ꯍꯥꯏꯗꯨꯅ ꯆꯪꯐꯝ ꯊꯤꯔꯝꯃꯤ꯫ ꯃꯇꯥꯡꯁꯤꯗ ꯃꯥꯅ ꯍꯥꯟꯅ ꯇꯧꯕ ꯃꯇꯧ ꯑꯗꯨꯒꯨꯝꯅ ꯃꯅꯤꯡ ꯊꯣꯡꯗ ꯂꯩꯈꯨꯟ ꯇꯧꯗꯨꯅ ꯏꯃꯨꯡꯗ ꯆꯪꯂꯛꯏ꯫ ꯑꯁꯨꯝ ꯑꯁꯨꯝ ꯆꯪꯂꯛꯇꯨꯅ ꯑꯍꯜ ꯍꯅꯨꯕꯒꯤ ꯇꯨꯝꯐꯝ ꯀꯥꯗꯨ ꯌꯧꯔꯗꯨꯅ ꯁꯅꯥ ꯂꯨꯄꯥ ꯍꯥꯞꯄ ꯎꯄꯨꯗꯣ ꯐꯛꯀꯥꯏꯔꯝꯃꯤ꯫ ꯃꯇꯥꯡꯁꯤꯗ ꯑꯍꯜ ꯑꯁꯤꯒꯤ ꯃꯆꯥꯅꯨꯄꯥ ꯑꯗꯨꯅ ꯇꯥꯔꯗꯨꯅ ꯂꯥꯎꯗꯕꯤꯗ ꯍꯨꯔꯥꯟꯕ ꯆꯪꯉꯤ ꯍꯥꯏꯕ ꯈꯪꯂꯗꯨꯅ ꯍꯨꯔꯥꯟꯕꯁꯤꯗꯗꯤ ꯐꯥꯔꯒꯦ ꯈꯟꯗꯨꯅ ꯇꯞꯅ ꯇꯞꯅ ꯃꯈꯣꯜ ꯑꯃꯠꯇ ꯊꯣꯛꯍꯟꯗꯕꯤꯗ ꯊꯣꯞꯄꯅ ꯁꯅꯥ ꯂꯨꯄꯥ ꯍꯨꯔꯥꯜꯂꯤꯕꯗꯨꯒꯤ ꯃꯅꯥꯛꯇ ꯂꯥꯛꯂꯝꯃꯤ꯫ ꯉꯥꯏꯍꯥꯛ ꯊꯣꯞꯄꯅ ꯁꯅꯥ ꯍꯨꯔꯥꯜꯂꯤꯕꯗꯨ ꯌꯦꯡꯂꯒ ꯂꯩꯔꯝꯃꯤ꯫ ꯑꯗꯨꯒ ꯊꯣꯞꯄꯅ ꯆꯠꯂꯒꯦ ꯍꯥꯏꯗꯨꯅ ꯇꯧꯔꯛꯄꯗꯨꯗ ꯍꯨꯔꯥꯟꯕ ꯆꯪꯉꯤ ꯍꯥꯏꯅ ꯂꯥꯎꯗꯨꯅ ꯊꯣꯞꯄꯕꯨ ꯐꯥꯔꯝꯃꯤ꯫ ꯃꯌꯥꯝ ꯆꯪꯗꯨꯅ ꯊꯣꯞꯄꯕꯨ ꯁꯅꯥ ꯂꯨꯄꯥ ꯁꯦꯜ ꯀꯌꯥ ꯑꯃ ꯍꯨꯔꯥꯟꯕꯒꯤ ꯐꯥꯔꯗꯨꯅ ꯐꯨꯕ ꯌꯥꯕ ꯐꯨꯔꯝꯃꯤ꯫ ꯊꯣꯞꯄ ꯑꯣꯏꯔꯝꯕꯗꯨꯗ ꯃꯌꯥꯝꯅ, "ꯊꯣꯞꯄ, ꯅꯪ ꯑꯣꯏꯔꯦ꯫ ꯅꯪꯅ ꯅꯍꯥꯟ ꯃꯈꯩ ꯏꯅꯥꯛ ꯈꯨꯜꯂꯤꯅꯦꯅ ꯇꯧꯔꯤꯗꯨꯗꯤ ꯁꯨꯃꯥꯏꯅ ꯑꯁꯨꯝ ꯍꯨꯔꯥꯟꯕꯗꯒꯤ ꯑꯣꯏꯔꯦ꯫ ꯂꯩꯀꯥꯏꯁꯤꯗꯒꯤ ꯑꯦꯟꯁꯥꯡ ꯀꯌꯥ ꯍꯨꯔꯥꯜꯂꯤꯕ, ꯃꯤꯒꯤ ꯈꯨꯗꯦꯡ ꯍꯨꯔꯥꯜꯂꯤꯕ ꯀꯌꯥ ꯑꯁꯤꯁꯨ ꯅꯪꯅ ꯑꯣꯏꯔꯝꯃꯕ?" ꯑꯁꯤ ꯍꯥꯏꯗꯨꯅ ꯑꯃꯨꯛꯀ ꯍꯦꯟꯅ ꯐꯨꯕꯤꯔꯝꯃꯤ꯫ ꯐꯨꯕ ꯌꯥꯕ ꯃꯈꯩ ꯐꯨꯔꯒ ꯊꯣꯞꯄꯗꯣ ꯃꯌꯥꯝꯅ ꯂꯝꯕꯤꯗ ꯍꯨꯔꯥꯟꯕꯅꯤ ꯍꯥꯏꯗꯨꯅ ꯈꯣꯡꯒꯣꯏꯅꯔꯝꯃꯤ꯫ ꯊꯔꯣ ꯃꯄꯨꯔꯣꯏꯕ ꯊꯣꯞꯄꯕꯨ ꯍꯨꯔꯥꯟꯕ ꯐꯥꯔꯦ ꯍꯥꯏꯕ ꯄꯥꯎ ꯇꯥꯕꯗ ꯄꯥꯈꯠꯅ ꯆꯦꯜꯂꯛꯇꯨꯅ ꯃꯄꯨꯔꯣꯏꯕꯕꯨ ꯐꯨꯕꯤꯗꯅꯕ ꯍꯥꯏꯖꯔꯝꯃꯤ꯫ ꯂꯩꯀꯥꯏ ꯃꯤꯌꯥꯝꯅ ꯊꯔꯣꯕꯨ ꯅꯨꯡꯁꯤꯕꯤꯗꯨꯅ ꯅꯄꯨꯔꯣꯏꯕꯁꯦ ꯃꯇꯨꯡꯗ ꯑꯁꯨꯝꯅ ꯍꯨꯔꯥꯜꯍꯟꯒꯅꯨ ꯍꯥꯏꯔꯝꯂꯒ ꯊꯣꯞꯄꯕꯨ ꯊꯥꯗꯣꯛꯄꯤꯔꯝꯃꯤ꯫ ꯊꯣꯞꯄ ꯏꯀꯥꯏꯅ ꯃꯥꯒꯤ ꯅꯨꯄꯤ ꯊꯔꯣꯗ, "ꯃꯥ ꯂꯥꯜꯂꯦ, ꯉꯁꯤꯗꯒꯤ ꯃꯤꯒꯤ ꯃꯄꯣꯠ ꯃꯔꯟ ꯍꯨꯔꯥꯜꯂꯔꯣꯏ, ꯅꯪꯕꯨꯁꯨ ꯏꯀꯥꯏꯕ ꯅꯪꯍꯜꯂꯔꯣꯏ" ꯍꯥꯏꯔꯝꯃꯤ꯫ ꯑꯁꯨꯝꯅ ꯃꯇꯝ ꯈꯔ ꯍꯧꯈ꯭ꯔꯦ꯫ ꯊꯣꯞꯄ ꯋꯥꯈꯜ ꯈꯔ ꯇꯥꯔꯛꯂꯝꯃꯤ꯫ ꯃꯁꯥꯗ ꯁꯣꯛꯈꯤꯕ ꯑꯅꯥꯕꯁꯤꯡꯗꯨꯁꯨ ꯂꯣꯏꯅ ꯐꯔꯛꯂꯝꯃꯤ꯫ ꯑꯗꯨꯒ ꯑꯇꯣꯞꯄ ꯊꯕꯛ ꯑꯣꯏꯅ ꯇꯧꯔꯒꯦ ꯈꯟꯗꯨꯅ ꯊꯕꯛ ꯊꯤꯕ ꯆꯠꯂꯝꯃꯤ꯫ "ꯊꯣꯛꯄ, ꯇꯥꯗ, ꯑꯩꯁꯨ ꯇꯥꯗ ꯍꯣꯏꯒꯤ ꯃꯇꯨꯡ ꯏꯟꯗꯨꯅ ꯎ ꯁꯨꯕ ꯌꯥꯎꯖꯒꯦ, ꯌꯥꯒꯗ꯭ꯔꯥ ꯇꯥꯗ?" "ꯑꯦ, ꯀꯔꯤꯅꯣ ꯊꯣꯛꯄ? ꯌꯥꯔꯣꯏꯀꯣ꯫ ꯅꯪ ꯑꯩꯈꯣꯏ ꯁꯤꯗꯗꯤ ꯊꯕꯛ ꯌꯥꯎꯕ ꯁꯨꯡꯌꯥ ꯌꯥꯔꯣꯏ꯫ ꯅꯪ ꯑꯇꯣꯞꯄ ꯑꯃ ꯑꯣꯏꯅ ꯌꯦꯡꯉꯨ꯫" ꯊꯣꯛꯄꯗꯣ ꯏꯀꯥꯏꯅ ꯊꯣꯔꯛꯇꯨꯅ ꯑꯇꯣꯞꯄ ꯊꯕꯛ ꯑꯃ ꯑꯃꯨꯛ ꯍꯪꯕ ꯆꯠꯂꯝꯃꯤ꯫ ꯑꯁꯨꯝꯅ ꯊꯣꯛꯄ ꯏꯀꯥꯏ ꯏꯀꯥꯏꯅ ꯊꯕꯛ ꯁꯨꯐꯝ ꯀꯌꯥ ꯑꯃ ꯍꯪꯉꯨꯔꯕꯁꯨ ꯃꯥꯕꯨ ꯌꯥꯎꯍꯟꯅꯤꯡꯗꯦ ꯍꯥꯏꯅ ꯂꯣꯏꯅ ꯍꯥꯏꯔꯛꯄꯗꯒꯤ ꯎꯄꯥꯏ ꯂꯩꯇꯕꯗꯒꯤ ꯊꯣꯛꯄꯗꯣ ꯃꯥꯅ ꯅꯍꯥꯟꯋꯥꯏ ꯍꯨꯔꯥꯟꯈꯤꯕ, ꯅꯨꯡꯉꯥꯏ ꯅꯨꯡꯉꯥꯏꯅ ꯂꯦꯝꯅ ꯐꯝ ꯐꯝꯗꯨꯅ ꯆꯥꯈꯤꯕ ꯃꯌꯥꯝꯗꯣ ꯅꯤꯡꯁꯤꯡꯂꯛꯇꯨꯅ ꯃꯇꯣꯝꯇ ꯏꯀꯥꯏꯖꯔꯝꯃꯤ꯫ ꯑꯁꯨꯝꯅ ꯋꯥꯈꯜ ꯑꯁꯨꯝ ꯈꯜꯂꯛꯇꯨꯅ ꯃꯥꯒꯤ ꯄꯥꯛ ꯆꯥꯎꯕ ꯏꯪꯈꯣꯜ ꯑꯁꯤ ꯑꯣꯏꯅ ꯇꯧꯈꯥꯏꯗꯨꯅ ꯄꯣꯠ ꯆꯩ ꯑꯣꯏꯅ ꯊꯥꯔꯒꯦ ꯈꯜꯂꯛꯂꯝꯃꯤ꯫ ꯑꯗꯨꯕꯨ ꯃꯤꯌꯥꯝꯅ ꯃꯥꯕꯨ ꯍꯨꯔꯥꯟꯕꯅꯤ ꯍꯥꯏꯅ ꯊꯥꯖꯗ꯭ꯔꯤꯕꯁꯦ ꯀꯣꯛꯍꯟꯒꯦ ꯍꯥꯏꯗꯨꯅ ꯊꯣꯛꯄꯗꯣ ꯍꯤꯡꯈꯣꯜ ꯑꯗꯨ ꯅꯨꯃꯤꯠ ꯀꯌꯥꯅꯤ ꯆꯪꯅ ꯇꯧꯈꯥꯏꯔꯝꯃꯤ꯫ ꯑꯗꯨꯒ ꯃꯇꯝ ꯃꯇꯝꯒꯤ ꯑꯣꯏꯕ ꯑꯦꯟꯁꯥꯡꯁꯤꯡ ꯊꯥꯗꯨꯅ ꯌꯣꯟꯕ ꯍꯧꯔꯛꯂꯝꯃꯤ꯫ ꯑꯗꯨꯒ ꯂꯩꯀꯥꯏꯒꯤ ꯃꯤꯁꯤꯡꯗꯁꯨ ꯅꯣꯡ ꯐꯥꯗꯣꯛ ꯆꯔꯥ ꯑꯃ ꯆꯥꯎ ꯍꯥꯏꯗꯨꯅꯁꯨ ꯄꯤꯔꯝꯃꯤ꯫ ꯑꯁꯤꯒꯨꯝꯕ ꯃꯄꯨꯔꯣꯏꯕꯒꯤ ꯃꯇꯧ ꯋꯥꯈꯜ ꯇꯥꯔꯛꯄ ꯑꯁꯤꯗ ꯊꯔꯣꯁꯨ ꯌꯥꯝꯅ ꯍꯔꯥꯎꯖꯗꯨꯅ ꯃꯥꯁꯨ ꯃꯄꯨꯔꯣꯏꯕꯒꯤ ꯃꯇꯦꯡ ꯄꯥꯡꯕ ꯍꯧꯔꯛꯂꯝꯃꯤ꯫ ꯑꯁꯨꯝꯅ ꯃꯇꯩ ꯃꯅꯥꯎ ꯆꯪꯗꯨꯅ ꯍꯣꯠꯅꯕꯗꯒꯤ ꯌꯥꯝꯅ ꯆꯥꯎꯈꯠꯄ ꯏꯃꯨꯡ ꯑꯃ ꯑꯣꯏꯔꯛꯇꯨꯅ ꯂꯩꯀꯥꯏ ꯃꯤꯌꯥꯝꯅ ꯊꯣꯛꯄꯗꯣ ꯊꯥꯖꯗꯕ, ꯅꯨꯡꯁꯤꯗꯕ ꯀꯌꯥ ꯑꯗꯣ ꯂꯣꯏꯅ ꯀꯣꯛꯈꯤꯗꯨꯅ ꯅꯨꯡꯉꯥꯏ ꯌꯥꯏꯐꯅ ꯄꯥꯟꯃꯤꯟꯅꯈꯤ꯫ ꯊꯣꯛꯄ, "ꯅꯨꯄꯤ, ꯇꯥꯕ꯭ꯔꯣ? ꯏꯁꯤꯡ ꯈꯨꯖꯥꯏ ꯑꯃꯇ ꯄꯨꯔꯛꯎ꯫" ꯊꯔꯣꯅ, "ꯑꯣ, ꯇꯥꯔꯦ, ꯇꯥꯔꯦ, ꯄꯨꯔꯛꯑꯦ, ꯄꯨꯔꯛꯑꯦ꯫ ꯁꯦ, ꯁꯦ, ꯏꯁꯤꯡ ꯍꯥꯏꯗꯣ ꯁꯤꯗ ꯂꯩꯔꯦ꯫" ꯊꯣꯛꯄ, "ꯅꯨꯄꯤ, ꯑꯩꯅ ꯑꯁꯨꯝꯅ ꯍꯨꯔꯥꯟꯕꯒꯤ ꯊꯕꯛ ꯊꯥꯗꯣꯛꯇꯨꯅ ꯍꯤꯡꯕꯁꯦ, ꯃꯤꯌꯥꯝꯅꯁꯨ ꯑꯩꯕꯨ ꯅꯨꯡꯁꯤꯕꯤꯔꯤꯁꯦ, ꯁꯤ ꯃꯉꯥꯏ ꯆꯝꯅ ꯍꯤꯡꯕ ꯄꯨꯟꯁꯤ ꯍꯥꯏꯕꯗꯣ꯫" ꯊꯔꯣꯅ, "ꯑꯗꯨꯅꯤ ꯅꯨꯄꯥ, ꯑꯁꯨꯝꯅ ꯃꯤꯋꯥ ꯃꯩꯁꯥ ꯂꯥꯡꯗꯅ ꯏꯁꯥꯒꯤ ꯍꯨꯃꯥꯡ ꯃꯃꯜꯅ ꯁꯦꯜ ꯇꯥꯟꯗꯨꯅ ꯏꯕꯥꯅꯤ ꯑꯃꯗꯤ ꯏꯆꯥꯒ ꯄꯨꯟꯅ ꯍꯤꯡꯃꯤꯟꯅꯕꯗꯨꯅꯤ ꯄꯥꯝꯃꯤꯁꯦ꯫" ꯑꯁꯤ ꯍꯥꯏꯗꯨꯅ ꯃꯈꯣꯏ ꯑꯅꯤ ꯅꯣꯛꯃꯤꯟꯅꯔꯝꯃꯤ꯫ ꯑꯁꯨꯝꯅ ꯃꯊꯣꯡ ꯆꯥꯗꯕ ꯍꯨꯔꯥꯟꯕ ꯊꯣꯛꯄ ꯋꯥꯈꯜ ꯇꯥꯔꯛꯇꯨꯅ ꯃꯍꯥꯛꯀꯤ ꯅꯨꯄꯤꯒ ꯅꯨꯡꯉꯥꯏ ꯌꯥꯏꯐꯅ ꯄꯥꯟꯈꯤꯔꯝꯃꯤ꯫